ꯋꯥꯔꯤ ꯇꯥꯅꯕꯅꯤ ꯍꯥꯏꯗꯨꯅ ꯆꯪꯕꯤꯔꯛꯄꯁꯤꯡꯕꯨ ꯃꯅꯤꯄꯨꯔꯤ ꯋꯥꯔꯤ ꯇꯨꯡꯒꯣꯜꯅ ꯇꯔꯥꯝꯅ ꯑꯣꯛꯆꯔꯤ꯫ ꯉꯁꯤꯒꯤ ꯄꯨꯖꯔꯛꯂꯤꯕ ꯋꯥꯔꯤ ꯑꯁꯤꯁꯨ ꯑꯁꯦꯡꯕ ꯊꯣꯛꯈꯤꯕ ꯋꯥꯔꯤ ꯑꯃꯈꯛꯅꯤ꯫ ꯑꯗꯣꯝ ꯑꯗꯣꯝꯁꯤ ꯃꯐꯝ ꯑꯅꯧꯕ ꯑꯃꯗ ꯀꯣꯏꯕ ꯆꯠꯂꯦ ꯍꯥꯏꯅ ꯈꯟꯕꯤꯌꯨ꯫ ꯑꯗꯨꯒ ꯚꯥꯞ ꯑꯣꯏꯍꯧꯗꯗꯅ ꯂꯥꯏꯐꯝ ꯑꯃꯗ ꯃꯄꯥꯟ ꯊꯣꯛꯂꯨꯕꯗꯒꯤ ꯌꯨꯝ ꯍꯜꯂꯛꯄꯗ ꯏꯁꯥꯗ ꯑꯍꯣꯡꯕ ꯀꯌꯥ ꯑꯃ ꯊꯦꯡꯅꯔꯛꯂꯕꯗꯤ ꯀꯔꯤ ꯐꯥꯎꯕꯤꯒꯅꯤ? ꯊꯧꯗꯣꯛ ꯑꯁꯤꯃꯛꯅꯤ ꯑꯩꯒꯤ ꯋꯥꯔꯤ ꯇꯥꯕꯤꯔꯤꯕ ꯏꯕꯨꯡ ꯑꯃꯗ ꯊꯣꯛꯈꯤꯕ꯫ ꯋꯥꯔꯤ ꯄꯥꯕꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯍꯧꯖꯤꯛ ꯋꯥꯔꯤꯁꯤ ꯍꯧꯖꯔꯛꯂꯒꯦ꯫ ꯋꯥꯔꯤ ꯑꯁꯤ ꯑꯩꯈꯣꯏꯅꯒ ꯀꯣꯂꯦꯖ ꯀꯥꯔꯤꯉꯩ ꯃꯇꯝ 2015-16ꯒꯤ ꯆꯍꯤꯁꯤꯗꯅꯤ꯫ ꯑꯩꯈꯣꯏꯁꯤ ꯄꯥꯈꯪ ꯑꯣꯏꯔꯤꯉꯩꯗ ꯌꯥꯝꯅ ꯉꯥꯎꯁꯤꯟꯅꯔꯛꯏ꯫ ꯃꯌꯥꯝꯅ ꯈꯪꯅꯔꯤꯕ ꯅꯨꯄꯥ ꯑꯃ ꯑꯣꯏꯕꯒꯤ ꯀꯣꯏꯕ ꯂꯥꯡꯕ ꯇꯧꯗꯨꯅ ꯊꯛꯄꯤ ꯆꯥꯕꯤ ꯇꯧꯔꯒ ꯉꯥꯎꯁꯤꯟꯅꯕ ꯑꯗꯨꯃꯛꯅꯤ ꯇꯧꯔꯝꯂꯤꯕꯁꯦ꯫ ꯑꯩꯈꯣꯏ ꯀꯥꯡꯕꯨ ꯄꯨꯜꯂꯤꯕꯗꯨꯅꯁꯨ ꯈꯤꯠ ꯃꯍꯦꯜꯂꯦ ꯉꯥꯎꯁꯤꯟꯅꯕ꯫ ꯏꯃꯥ ꯄꯥꯕꯨꯡꯅ ꯈꯔ ꯁꯥꯊꯤꯕꯅꯦ꯫ ꯑꯩꯗꯤ ꯀꯣꯏꯕ ꯆꯠꯂꯨꯔꯒ ꯍꯜꯂꯛꯄ ꯈꯨꯗꯤꯡꯒꯤꯅꯤ ꯆꯩ ꯆꯥꯒꯗꯧꯔꯤꯕꯁꯦ꯫ ꯑꯆꯠ ꯈꯨꯗꯤꯡꯒꯤꯅꯤ ꯑꯩꯅ ꯌꯨꯝꯗ ꯍꯦꯛ ꯍꯜꯂꯛꯄ ꯃꯇꯝꯁꯤꯗ ꯄꯥꯕꯨꯡꯅ ꯄꯥꯏꯞ ꯁꯥꯡꯇꯛ ꯇꯧꯕ ꯃꯇꯦꯛ ꯑꯃ ꯄꯥꯏꯔꯒ ꯒꯦꯠ ꯃꯔꯨꯝꯁꯤꯗ ꯂꯨꯝꯗꯨꯅ ꯑꯗꯨꯝ ꯂꯩꯔꯝꯒꯅꯤ꯫ ꯑꯗꯨꯒ ꯑꯩꯅ ꯍꯦꯛ ꯒꯦꯠ ꯍꯥꯡꯗꯣꯛꯇꯨꯅ ꯆꯪꯂꯛꯑꯦ ꯍꯥꯏꯕ ꯃꯇꯝ ꯑꯁꯤꯗ ꯃꯈꯨꯠꯇ ꯄꯥꯏꯔꯤꯕ ꯄꯥꯏꯞꯇꯨꯅ ꯍꯦꯛꯇꯃꯛ ꯋꯥꯡꯅ ꯍꯥꯏꯒꯠꯂꯒ ꯁꯥꯟꯊꯔꯛꯄꯅꯤ꯫ "ꯅꯄꯥ ꯌꯥꯅꯕꯤ ꯃꯆꯥ, ꯃꯃꯥ ꯃꯄꯥ ꯋꯥꯅꯕ, ꯄꯩꯁꯥ ꯇꯤꯡꯅꯕ ꯄꯣꯛꯄ ꯃꯆꯥꯁꯤꯗꯤ ꯅꯪꯗ ꯁꯤꯔꯣꯍꯦ" ꯍꯥꯏꯗꯅ ꯆꯩ ꯆꯩꯗꯨꯅ ꯑꯗꯨꯝ ꯐꯨꯗꯧꯔꯤꯕꯅꯤ꯫ ꯇꯧꯕꯃꯛꯁꯨ ꯑꯩꯈꯣꯏ ꯄꯥꯕꯨꯡꯁꯤ ꯂꯩꯀꯥꯏꯅ ꯌꯥꯝꯅ ꯏꯖꯠ ꯇꯧꯅꯕ ꯃꯤꯁꯛ ꯑꯃ ꯑꯣꯏꯕꯅ ꯃꯆꯥꯅꯨꯄꯥꯗꯨ ꯉꯥꯎꯁꯤꯟꯅꯩ, ꯌꯨꯝꯒꯤ ꯃꯈꯥꯗ ꯁꯨꯛꯂꯩ ꯂꯩꯇꯦ, ꯌꯨꯔꯥꯏ ꯆꯨꯏ ꯀꯥꯏꯅ ꯍꯥꯏꯅꯕꯗꯨ ꯅꯨꯡꯉꯥꯏꯇꯕꯒꯤꯅꯤ꯫ ꯏꯃꯥꯅ ꯅꯣꯡꯃꯁꯨ ꯀ꯭ꯋꯥ ꯆꯥꯕ ꯊꯣꯛꯂꯨꯕꯗ ꯂꯩꯀꯥꯏꯒꯤ ꯃꯀꯨꯞ ꯃꯇꯥ ꯌꯦꯡꯁꯤꯟꯕꯤ ꯆꯤꯟꯒꯤ ꯁꯦꯀ꯭ꯔꯦꯇꯔꯤ ꯑꯣꯏꯕꯤ ꯃꯧ ꯑꯃꯅꯁꯨ, "ꯏꯆꯦ, ꯅꯣꯏ ꯅꯆꯥꯅꯨꯄꯥꯗꯣ ꯀꯔꯤꯅꯣ ꯃꯃꯥꯟꯅꯕ ꯄꯨꯟꯕꯗꯨꯕꯨ ꯈꯔ ꯌꯦꯡꯂ ꯌꯦꯡꯂꯒ ꯄꯨꯟꯍꯜꯂꯣꯃꯤ꯫ ꯑꯁ, ꯅꯛꯁꯤꯟꯅꯔꯀꯥꯟꯗ ꯋꯥꯔꯤꯒ ꯁꯥꯟꯅꯕꯗ ꯌꯨꯅꯝ ꯅꯝꯃꯛꯇꯣꯏꯕ" ꯍꯥꯏꯅ ꯍꯥꯏꯖꯤꯜꯂꯛꯄꯅꯤ꯫ ꯏꯃꯥꯁꯨ ꯍꯜꯂꯛꯂꯒ ꯏꯃꯨꯡꯗ ꯏꯁꯧꯋꯣ ꯏꯔꯥꯡꯋꯣ ꯇꯧꯔꯝꯃꯤ ꯅꯨꯃꯤꯠꯇꯨꯃꯗꯤ꯫ ꯑꯁꯨꯝꯅ ꯃꯇꯝꯗꯨꯗ ꯑꯩ ꯉꯥꯎꯁꯤꯟꯅꯩ ꯍꯥꯏꯕꯁꯤ ꯃꯤꯄꯨꯝ ꯈꯨꯗꯤꯡꯅ ꯈꯪꯕꯅ ꯏꯃꯨꯡꯗꯁꯨ ꯏꯄꯥꯃꯛꯀꯤ ꯃꯆꯤꯡꯒ ꯄ꯭ꯔꯣꯕ꯭ꯂꯦꯝ ꯌꯥꯝꯅ ꯊꯣꯛꯂꯝꯃꯤ꯫ ꯑꯁꯨꯝꯅ ꯑꯩꯁꯤ ꯑꯩꯈꯣꯏ ꯄꯥꯕꯨꯡ ꯀꯤꯕꯗꯒꯤ ꯕꯤ.ꯑꯦ. ꯁꯤꯐꯧꯗꯤ ꯂꯣꯏꯁꯤꯜꯂꯣ ꯏꯕꯨꯡꯉꯣ ꯍꯥꯏꯗꯨꯅ ꯏꯃꯥꯅ ꯀꯟꯅ ꯍꯥꯏꯕꯒ ꯑꯩ ꯂꯣꯏꯁꯤꯟꯅꯕ ꯇꯧꯔꯝꯃꯤ꯫ ꯇꯟꯅ ꯇꯟꯅꯅꯤ ꯑꯩꯅ ꯂꯥꯏꯔꯤꯛ ꯇꯝꯂꯤꯕꯗꯣ꯫ ꯍꯧꯖꯤꯛꯇꯒ ꯑꯩꯅ ꯍꯪꯀꯠꯅ ꯌꯦꯡꯂꯨꯔꯕ ꯀꯥꯟꯁꯤꯗꯗꯤ ꯏꯁꯥ ꯏꯇꯣꯝꯇ, "ꯑꯣ ꯁꯅꯥꯍꯜ, ꯅꯪꯁꯤ ꯑꯣꯟꯊꯣꯛꯅ ꯄꯪꯈ꯭ꯔꯦꯗꯀꯣ꯫ ꯅꯃꯥ ꯅꯄꯥꯅ ꯐꯩꯒꯥꯛ ꯐꯩꯅ ꯉꯥꯔꯒ ꯂꯥꯏꯔꯤꯛ ꯇꯝꯖꯧ ꯍꯥꯏꯔꯤꯉꯩꯗꯨꯗ ꯉꯥꯎꯁꯤꯟꯅꯔꯒ ꯂꯩꯕꯅꯤꯀꯣ" ꯍꯥꯏꯗꯨꯅ ꯈꯟꯖꯔꯛꯈꯤ꯫ ꯑꯩꯅ ꯑꯁꯨꯝꯅ ꯀꯣꯂꯦꯖ ꯇꯝꯂꯤꯉꯩ ꯃꯇꯝꯁꯤꯗ ꯑꯩꯈꯣꯏꯒꯤ ꯒꯦꯡ ꯈꯨꯄꯨ ꯍꯥꯏꯒꯗ꯭ꯔꯥ, ꯑꯩꯒꯤ ꯃꯇꯝꯗꯨꯗ ꯌꯥꯝꯅ ꯂꯨꯅ ꯇꯤꯟꯅꯕ ꯃꯔꯨꯞ ꯑꯍꯨꯝꯈꯛ ꯂꯩ꯫ ꯃꯥꯟꯅ ꯃꯥꯟꯅꯕ ꯎꯆꯦꯛ ꯆꯥꯛꯇꯥꯃꯤꯟꯅꯩ ꯍꯥꯏꯕꯗꯨꯅꯤ꯫ ꯃꯈꯣꯏꯁꯨ ꯑꯩꯒꯨꯝꯕ ꯉꯥꯛꯇꯅꯤ꯫ ꯑꯩꯉꯣꯟꯗꯒꯤꯕꯨ ꯍꯦꯟꯖꯤꯟꯕ ꯌꯥꯎꯔꯤꯕꯅꯤ꯫ ꯒꯨꯂꯤ ꯆꯥꯕ, ꯍꯤꯗꯥꯛ ꯀꯥꯞꯄ ꯃꯤ ꯌꯥꯎꯏ꯫ ꯃꯤꯁꯛꯇꯨꯗꯤ ꯆꯞ ꯆꯥꯅ ꯇꯥꯛꯆꯔꯔꯣꯏꯒꯦ꯫ ꯃꯈꯣꯏ ꯑꯍꯨꯝꯁꯤ ꯃꯣꯍꯦꯟ, ꯀ꯭ꯂꯤꯟꯇꯟ ꯑꯃꯁꯨꯡ ꯁꯨꯟꯗꯔ ꯀꯧꯏ꯫ ꯀ꯭ꯂꯤꯟꯇꯟ ꯍꯣꯏ ꯏꯃꯨꯡꯗꯤ ꯄꯩꯁꯥ ꯌꯥꯝꯅ ꯄꯥꯏ꯫ ꯑꯌꯥꯝꯕ ꯀꯣꯏꯕ ꯆꯠꯂꯤꯁꯤ ꯃꯥꯅ ꯒꯥꯔꯤ ꯄꯨꯊꯣꯛꯄ, ꯄꯩꯁꯥ ꯄꯨꯊꯣꯛꯄꯅꯆꯤꯡꯕ ꯇꯧꯔꯒ ꯁꯤꯜꯂꯛꯄ ꯉꯥꯛꯇꯅꯤ꯫ ꯃꯣꯍꯦꯟꯒ ꯁꯨꯟꯗꯔꯒ ꯑꯩꯈꯣꯏ ꯑꯍꯨꯝꯗꯤ ꯑꯝꯍꯥꯅꯤ, ꯌꯥꯝꯅ ꯅꯨꯡꯉꯥꯏꯕ ꯃꯆꯥ ꯑꯃꯠꯇ ꯅꯠꯇꯦ꯫ ꯑꯁꯨꯝꯅ ꯇꯟꯅ ꯇꯟꯅ ꯀꯣꯂꯦꯖ ꯀꯥꯗꯨꯅ ꯒ꯭ꯔꯦꯖꯨꯑꯦꯁꯟꯁꯨ ꯂꯣꯏꯁꯤꯜꯂꯝꯃꯤ꯫ ꯀꯥꯏꯅꯕꯒꯤ ꯑꯣꯏꯅ ꯑꯩꯈꯣꯏ ꯗꯤꯄꯥꯔꯠꯃꯦꯟꯠ ꯄꯨꯟꯅ ꯁ꯭ꯇꯗꯤ ꯇꯨꯔ ꯑꯃ ꯆꯠꯁꯤ ꯍꯥꯏꯅꯔꯝꯃꯤ꯫ ꯄꯩꯁꯥ ꯄꯥꯏꯕꯗꯒꯤꯔꯥꯗꯤ ꯈꯪꯗꯦ, ꯑꯩꯈꯣꯏꯒꯤ ꯀꯣꯂꯦꯖꯀꯤ ꯑꯣꯖꯥꯈꯩꯁꯤꯁꯨ ꯀ꯭ꯂꯤꯟꯇꯟꯁꯤ ꯌꯥꯝꯅ ꯂꯨꯅ ꯇꯧꯕꯅꯤ꯫ ꯃꯌꯥꯝꯅ ꯕꯁ ꯋꯥꯏꯅꯕꯒꯤ ꯋꯥ ꯇꯧꯕꯗ ꯀ꯭ꯂꯤꯟꯇꯟꯅ, "ꯃꯦꯗꯥꯝ, ꯑꯩꯈꯣꯏ ꯃꯔꯤꯗꯤ ꯑꯩꯒꯤ ꯒꯥꯔꯤ ꯑꯆꯧꯕꯁꯤꯗ ꯑꯗꯨꯝ ꯂꯥꯛꯄ ꯌꯥꯔꯣꯏꯗ꯭ꯔꯥ, ꯁ꯭ꯇꯗꯤ ꯇꯨꯔꯗꯣ?" ꯍꯥꯏꯔꯝꯃꯤ꯫ ꯃꯁꯤꯗ ꯃꯦꯗꯥꯝꯅ, "ꯀ꯭ꯂꯤꯟꯇꯟ, ꯑꯗꯨ ꯅꯨꯡꯉꯥꯏꯔꯣꯏꯗ꯫ ꯑꯇꯩ ꯁꯥꯇ꯭ꯔ ꯃꯌꯥꯝꯁꯤꯁꯨ ꯄꯩꯁꯥ ꯂꯣꯏꯅ ꯄꯨꯊꯣꯛꯅꯔꯛꯑꯒ ꯕꯁꯇꯣ ꯋꯥꯏꯗꯣꯏꯅꯤꯅ, ꯅꯣꯏꯅ ꯅꯁꯥꯒꯤ ꯒꯥꯔꯤꯗ ꯆꯠꯂꯗꯤ ꯃꯣꯏꯁꯨ ꯃꯁꯥ ꯃꯁꯥꯒꯤ ꯒꯥꯔꯤꯗ ꯆꯠꯀꯦ ꯍꯥꯏꯗꯨꯅ ꯄꯨꯊꯣꯛꯅꯔꯛꯑꯗꯤ ꯁ꯭ꯇꯗꯤ ꯇꯨꯔ ꯃꯥꯜꯂꯔꯣꯏ" ꯍꯥꯏꯔꯝꯃꯤ꯫ ꯑꯗꯨꯕꯨ ꯀ꯭ꯂꯤꯟꯇꯟ ꯑꯣꯖꯥꯗꯨꯗ ꯅꯝꯗꯅ ꯑꯩꯈꯣꯏꯁꯨ ꯑꯗꯨꯝ ꯄꯩꯁꯥꯗꯣ ꯍꯥꯞꯆꯒꯦ, ꯕꯁꯇ ꯇꯣꯡꯕꯗꯨ ꯅꯨꯡꯉꯥꯏꯇꯕꯒꯤꯅꯤ ꯍꯥꯏꯕꯗꯒꯤ ꯑꯣꯖꯥꯗꯨꯁꯨ ꯌꯥꯔꯛꯂꯝꯃꯤ꯫ ꯃꯁꯤꯗ ꯃꯣꯍꯦꯟꯅ, "ꯀꯩꯅꯣ ꯏꯕꯨꯡꯉꯣ, ꯄꯩꯁꯥꯗꯨ ꯗꯕꯜꯗ ꯆꯠꯍꯟꯒꯦ ꯍꯥꯏꯔꯣ? ꯄꯩꯁꯥꯅ ꯄꯩꯁꯥ ꯄꯥꯏꯗꯕꯅꯦ, ꯕꯁ ꯇꯣꯡꯗ꯭ꯔꯒ ꯕꯁꯀꯤ ꯄꯩꯁꯥ ꯁꯔꯨꯛ ꯄꯤꯅꯤꯗꯤ ꯀꯔꯤꯅꯣ? ꯕꯁꯇ ꯑꯗꯨꯝ ꯆꯠꯂꯁꯨ ꯌꯥꯕꯗꯨꯗ" ꯍꯥꯏꯔꯝꯃꯤ꯫ ꯑꯗꯨꯒ ꯁꯨꯟꯗꯔꯅ, "ꯃꯥꯅ ꯑꯩꯈꯣꯏ ꯑꯍꯨꯝꯒꯤ ꯄꯩꯁꯥꯁꯨ ꯂꯣꯏꯅ ꯄꯨꯊꯣꯛꯄꯤꯅꯤ ꯍꯥꯏꯕꯅꯤ꯫ ꯒꯥꯔꯤ ꯊꯥꯎ ꯍꯥꯟꯕꯩꯗꯤ ꯑꯩꯈꯣꯏ ꯑꯍꯨꯝꯅ ꯂꯨꯄꯥ 10 10 ꯈꯥꯏꯖꯤꯟꯅꯔꯒ 30 ꯇꯥꯔꯦꯗꯅ, ꯅꯠꯇ꯭ꯔꯥ ꯀ꯭ꯂꯤꯟꯇꯟ?" ꯍꯥꯏꯅ ꯀ꯭ꯂꯤꯟꯇꯟꯗ ꯑꯣꯟꯁꯤꯟꯗꯨꯅ ꯍꯪꯖꯤꯜꯂꯝꯃꯤ꯫ ꯀ꯭ꯂꯤꯟꯇꯟꯁꯨ, "ꯑꯩꯅ ꯄꯨꯊꯣꯛꯀꯅꯤ ꯌꯥꯔꯦ, ꯆꯔꯤꯇꯠ ꯃꯌꯥꯝ" ꯍꯥꯏꯅ ꯍꯥꯏꯔꯝꯃꯤ꯫ ꯑꯁꯦꯡꯕꯃꯛꯁꯨꯅꯤ, ꯀ꯭ꯂꯤꯟꯇꯟꯅ ꯂꯣꯏꯅ ꯄꯨꯊꯣꯛꯇꯧꯔꯤꯕꯅꯤ ꯄꯩꯁꯥ ꯃꯌꯥꯝꯗꯣ꯫ ꯑꯁꯨꯝꯅ ꯁ꯭ꯇꯗꯤ ꯇꯨꯔ ꯑꯗꯨ ꯆꯠꯅꯕꯒꯤ ꯄꯩꯁꯥ ꯅꯨꯡꯁꯥ ꯈꯣꯝꯗꯅ ꯂꯣꯏꯅ ꯇꯧꯅꯔꯝꯃꯤ꯫ ꯃꯌꯥꯝꯁꯤ ꯂꯣꯏꯔꯕ ꯃꯇꯨꯡꯗ ꯅꯣꯡꯃꯥꯏꯖꯤꯡ ꯅꯨꯃꯤꯠ ꯑꯃꯗ ꯆꯠꯄꯒꯤ ꯋꯥꯗꯨ ꯔꯥꯏ ꯇꯥꯔꯝꯃꯤ꯫ ꯅꯨꯃꯤꯗꯥꯡ ꯑꯗꯨ ꯍꯌꯦꯡ ꯁ꯭ꯇꯗꯤ ꯇꯨꯔ ꯑꯗꯨ ꯆꯠꯀꯗꯧꯔꯦ ꯍꯥꯏꯕꯒꯤ ꯅꯨꯃꯤꯠꯇꯅꯤ꯫ ꯑꯩꯈꯣꯏ ꯃꯔꯤꯁꯨ ꯑꯣꯖꯥꯅ ꯊꯕꯛ ꯈꯔ ꯌꯥꯎ, ꯆꯦꯟꯊꯣꯛ ꯆꯦꯟꯁꯤꯟ ꯇꯧꯒꯗꯕ ꯌꯥꯝꯅ ꯂꯩ ꯍꯥꯏꯕꯗꯒꯤ ꯀꯣꯂꯦꯖꯇ ꯑꯍꯤꯡ ꯂꯦꯛꯄ ꯇꯥꯔꯝꯃꯤ꯫ ꯑꯩꯈꯣꯏ ꯃꯔꯤꯒꯤ ꯃꯔꯛꯁꯤꯗ ꯀꯣꯂꯦꯖꯀꯤ ꯄ꯭ꯔꯁꯤꯗꯦꯟꯠ, ꯁꯦꯀ꯭ꯔꯦꯇꯔꯤ ꯑꯣꯏꯕ ꯐꯝ ꯄꯥꯏꯕ ꯑꯃꯠꯇ ꯌꯥꯎꯕꯗꯤ ꯅꯠꯇꯦ꯫ ꯑꯗꯨ ꯑꯣꯏꯕ ꯇꯥꯔꯕꯁꯨ ꯑꯗꯨꯝ ꯊꯕꯛ ꯄꯨꯝꯕꯗꯤ ꯁꯔꯨꯛ ꯌꯥꯔꯤꯕꯅꯤ꯫ ꯂꯥ ꯈꯔ ꯀꯦꯝꯄꯁ ꯃꯅꯨꯡꯗꯒꯤ ꯍꯦꯛꯂꯨꯔꯒ ꯆꯥꯛ ꯆꯥꯅꯕ ꯑꯩꯈꯣꯏ ꯃꯌꯥꯝ ꯑꯣꯗꯤꯇꯣꯔꯤꯌꯝ ꯑꯗꯨꯗ ꯇꯧꯔꯝꯃꯤ꯫ ꯃꯇꯝꯗꯨꯗ ꯑꯩꯈꯣꯏꯒꯤ ꯖꯨꯅꯤꯌꯔ ꯑꯉꯥꯡ ꯑꯃꯈꯛ ꯌꯥꯎꯔꯝꯃꯤ, ꯃꯉꯥꯜꯁꯅꯥ ꯀꯧꯏ꯫ ꯃꯥꯁꯤ ꯂꯥꯏꯒꯤ ꯅꯨꯡꯁꯤꯠ ꯈꯔ ꯂꯩ꯫ ꯃꯁꯤꯒꯤ ꯃꯔꯝꯗ ꯑꯩꯁꯨ ꯌꯥꯝ ꯈꯪꯗꯦ, ꯑꯗꯨꯕꯨ ꯑꯃꯥꯏꯕꯤ ꯆꯪꯕ ꯍꯥꯏꯒꯗ꯭ꯔꯥ, ꯑꯃꯥꯏꯕ ꯆꯪꯕ ꯍꯥꯏꯒꯗ꯭ꯔꯥ, ꯃꯔꯛ ꯃꯔꯛꯇ ꯂꯥꯏ ꯇꯣꯡꯂꯝꯃꯤ꯫ ꯑꯣꯖꯥꯈꯩꯅꯁꯨ ꯃꯥꯁꯤ ꯑꯩꯈꯣꯏꯅ ꯁ꯭ꯇꯗꯤ ꯇꯨꯔ ꯆꯠꯄꯗꯨꯗ ꯑꯩꯈꯣꯏ ꯀꯣꯂꯦꯖꯁꯤꯒꯤ ꯑꯣꯏꯅ ꯂꯥꯏꯔꯝ ꯇꯤꯜꯂꯝ ꯈꯔ ꯀꯟꯕꯅꯤꯅ ꯀꯔꯤ ꯀꯔꯤꯅꯣ ꯊꯣꯛꯄꯒꯤ ꯅꯨꯃꯤꯠꯇꯨꯗ ꯂꯥꯏꯒꯤ ꯁꯦꯕꯥ ꯇꯧꯅꯕ ꯍꯥꯏꯗꯨꯅ ꯀꯧꯔꯝꯕꯅꯤ꯫ ꯃꯥꯗꯤ ꯁꯥ ꯉꯥ ꯑꯃꯠꯇ ꯆꯥꯕ ꯌꯥꯗꯕꯅꯤꯅ ꯃꯥꯒꯤ ꯇꯣꯉꯥꯟꯅ ꯈꯔ ꯊꯣꯡꯕꯅꯤ꯫ ꯑꯁꯨꯝꯅ ꯑꯩꯈꯣꯏ ꯃꯌꯥꯝꯁꯤ ꯀꯣꯏꯔꯣꯛ ꯀꯣꯏꯅ ꯆꯥꯛ ꯆꯥꯕꯒꯤ ꯐꯝꯊꯔꯝꯃꯤ꯫ ꯁꯣꯝꯗꯅ ꯀ꯭ꯂꯤꯟꯇꯟꯒ ꯑꯩꯒꯅ, "ꯃꯀꯟꯗꯨ ꯈꯤꯇ ꯁꯦꯠꯀꯦ꯫" "ꯌꯥꯔꯣꯏ ꯀꯩꯅꯣ, ꯑꯩꯒꯤꯁꯤꯗ ꯍꯥꯞꯄꯝꯃꯤꯁꯤꯗ꯫" "ꯌꯥꯅꯤ, ꯅꯪꯗꯤ ꯉꯁꯥꯏ ꯇꯦꯁ ꯇꯧꯈ꯭ꯔꯗꯥꯏꯅꯦ? ꯇꯧꯕꯗꯨꯗ ꯐꯅꯌꯥꯝ ꯆꯥꯈ꯭ꯔꯗꯨꯗꯤ" ꯍꯥꯏꯗꯅ ꯈꯠꯅꯗꯅ ꯃꯔꯩ ꯌꯦꯠꯅꯔꯝꯃꯤ꯫ ꯃꯔꯛ ꯑꯁꯤꯗ ꯃꯉꯥꯜꯁꯅꯥꯁꯤ ꯀꯟꯅ ꯂꯥꯏ ꯅꯨꯡꯁꯤꯠ ꯐꯥꯎꯔꯛꯇꯨꯅ ꯂꯥꯏ ꯇꯣꯡꯂꯛꯄꯅꯤ꯫ ꯃꯥꯅ ꯐꯥꯎꯔꯛꯄ ꯂꯥꯏꯐꯥꯎꯗꯨꯗꯤ ꯃꯌꯥꯝꯗ ꯆꯞ ꯆꯥꯅ ꯇꯝꯕ ꯉꯝꯖꯗ꯭ꯔꯦ, ꯑꯗꯨꯕꯨ ꯏꯁꯣꯔꯅ ꯀꯥꯏꯗꯣꯡꯂꯤꯕ ꯃꯉꯣꯟꯗ ꯑꯃꯥꯡꯕ ꯃꯥꯅ ꯌꯥꯗꯕ ꯄꯣꯠ ꯄꯤꯖꯔꯨꯕꯗꯒꯤ ꯐꯥꯎꯔꯛꯂꯤꯕꯅꯤ ꯍꯥꯏꯕꯁꯤꯃꯗꯤ ꯈꯪꯂꯝꯃꯤ꯫ ꯑꯁꯨꯝꯅ ꯑꯩꯈꯣꯏ ꯃꯦꯗꯥꯝꯗꯨꯅ, "ꯀꯔꯤꯅꯣ ꯃꯉꯥꯜꯁꯅꯥꯒꯤ ꯍꯦꯟꯖꯥꯡ ꯇꯣꯡꯉꯥꯜꯂꯣ ꯍꯥꯏꯕꯗꯨ ꯅꯣꯏ ꯀꯥꯎꯔꯕ꯭ꯔꯣ? ꯀꯔꯤ ꯌꯥꯎꯒꯦ ꯃꯥꯒꯤ ꯆꯥꯅꯕꯁꯤꯗ?" ꯍꯥꯏꯅ ꯂꯥꯎꯔꯛꯂꯝꯃꯤ꯫ ꯆꯥꯛ ꯊꯣꯡꯂꯤꯕ ꯀꯥꯡꯕꯨꯗꯨꯅꯁꯨ, "ꯃꯦꯝ, ꯀꯔꯤꯃꯠꯇ ꯌꯥꯎꯗꯕꯅꯦ, ꯃꯥꯒꯤ ꯇꯣꯉꯥꯟꯅ ꯊꯣꯡꯕꯅꯦ" ꯍꯥꯏꯔꯝꯃꯤ꯫ ꯀꯣꯟꯅꯕꯨꯗꯤ ꯃꯣꯏ ꯆꯥꯛ ꯊꯣꯡꯕ ꯌꯥꯎꯕ ꯑꯃꯅ ꯌꯦꯟ ꯑꯣꯠꯂꯨꯕ ꯈꯥꯕꯩꯗꯨꯅ ꯃꯉꯥꯜꯁꯅꯥꯒꯤ ꯊꯣꯡꯂꯤꯕ ꯍꯦꯟꯖꯥꯡ ꯑꯗꯨꯗ ꯁꯣꯏꯗꯅ ꯑꯣꯠꯂꯨꯔꯦ ꯍꯥꯏꯅꯔꯛꯈꯤ꯫ ꯑꯁꯨꯝ ꯇꯧꯅ ꯃꯉꯥꯜꯁꯅꯥꯁꯤꯁꯨ ꯀꯨꯏꯗ꯭ꯔꯤꯕ ꯃꯥꯜꯂꯤ ꯃꯥꯒꯤ ꯂꯥꯏ ꯅꯨꯡꯁꯤꯠ ꯀꯪꯂꯛꯏꯕꯁꯦ꯫ ꯍꯥꯟꯅꯗꯒꯤ ꯃꯃꯥ ꯃꯄꯥꯅ ꯐꯥꯖꯤꯜꯂꯒ ꯅꯝꯁꯤꯜꯂꯒ ꯊꯝꯕꯖꯥꯠꯅꯤ꯫ ꯑꯔꯤꯕ, ꯑꯍꯩꯕ, ꯑꯃꯥꯏꯕ, ꯑꯃꯥꯏꯕꯤꯁꯤꯡꯗꯤ ꯑꯁꯨꯝꯅ ꯂꯥꯏ ꯀꯩꯗꯣꯡꯂꯛꯄꯁꯤꯗ ꯃꯁꯥ ꯃꯇꯣꯟꯇ ꯐꯥꯊꯕ ꯉꯝꯖꯩ ꯍꯥꯏꯅꯩ꯫ ꯑꯗꯨꯕꯨ ꯃꯉꯥꯜꯁꯅꯥꯗꯤ ꯀꯨꯏꯗ꯭ꯔꯤꯕꯅꯤꯅ ꯃꯗꯨꯃꯛꯇꯤ ꯉꯝꯂꯝꯗꯦ꯫ ꯑꯩꯈꯣꯏꯁꯨ ꯃꯤꯅꯤꯠ 5-10ꯗꯤ ꯌꯦꯡꯂꯝꯃꯤ꯫ ꯑꯗꯨꯕꯨ ꯌꯥꯔꯔꯣꯏ ꯈꯪꯕꯗꯒꯤꯗꯤ ꯑꯩꯈꯣꯏ ꯁꯥꯔ ꯑꯃꯅ ꯇꯧꯗꯨꯅ ꯀꯣꯂꯦꯖ ꯃꯅꯥꯛ ꯑꯗꯨꯋꯥꯏꯗꯒꯤ ꯑꯃꯥꯏꯕꯤ ꯑꯃ ꯀꯧꯔꯨꯗꯨꯅ ꯃꯉꯥꯜꯁꯅꯥꯕꯨ ꯐꯥꯊꯍꯜꯂꯝꯃꯤ꯫ ꯑꯁꯨꯝ ꯇꯧꯅ ꯃꯉꯥꯜꯁꯅꯥꯅ ꯂꯥꯏꯐꯥꯎ ꯐꯥꯎꯔꯛꯄꯗꯨꯗ ꯀꯣꯂꯦꯖ ꯑꯁꯤꯗ ꯃꯕꯨꯛ ꯁꯦꯡꯗꯕ ꯌꯥꯎꯔꯦ꯫ ꯑꯗꯨꯗꯒꯤ ꯍꯦꯗꯣ ꯀꯥꯕ, ꯂꯥꯏꯔꯝ ꯇꯤꯂꯝ ꯈꯪꯗꯕꯗꯒꯤ ꯄꯨꯟꯁꯤ ꯄꯤꯈꯝꯅꯧ ꯍꯥꯏꯗꯅ ꯇꯝꯕ ꯃꯤꯁꯨ ꯂꯩꯔꯦ ꯍꯥꯏꯗꯨꯅ ꯂꯥꯏꯐꯥꯎ ꯐꯥꯎꯔꯝꯕꯅꯤ꯫ ꯑꯩꯈꯣꯏꯁꯤ ꯃꯥꯒꯤ ꯋꯥ ꯃꯌꯥꯝꯗꯨꯗ ꯈꯔꯗꯤ ꯑꯀꯤꯕ ꯐꯥꯎꯔꯝꯃꯤ꯫ ꯃꯣꯍꯦꯟꯅ, "ꯃꯦꯗꯥꯝ, ꯑꯩꯈꯣꯏ ꯁ꯭ꯇꯗꯤ ꯇꯨꯔꯁꯤꯕꯨ ꯆꯠꯇꯕꯅ ꯐꯗꯣꯏꯖꯥꯠꯂꯣ? ꯁꯨꯝ ꯁꯨꯝ ꯀꯤꯁꯤꯜꯂꯛꯑꯦꯗ" ꯍꯥꯏꯔꯝꯃꯤ꯫ ꯃꯁꯤꯗ ꯑꯩꯈꯣꯏ ꯃꯦꯗꯥꯝꯅ, "ꯀꯩꯁꯨ ꯇꯧꯔꯣꯏꯁꯦ, ꯑꯗꯨꯒꯤꯅꯤ ꯂꯥꯏ ꯊꯥꯗꯣꯛꯄ ꯍꯥꯏꯔꯤꯁꯦ꯫ ꯃꯉꯥꯜꯁꯅꯥꯁꯤꯁꯨ ꯅꯧꯔꯤꯕꯅꯤꯅ ꯃꯥꯅ ꯐꯥꯎꯔꯛꯄꯗꯨꯃꯛ ꯂꯣꯏꯅ ꯆꯨꯝꯅꯤ ꯍꯥꯏꯕ ꯂꯩꯇꯦ" ꯍꯥꯏꯅ ꯋꯥꯗꯨ ꯈꯔ ꯌꯥꯡꯅꯕ ꯊꯩꯗꯣꯔꯛꯂꯝꯃꯤ꯫ ꯑꯗꯨꯒ ꯁꯥꯔ ꯔꯥꯖꯦꯟꯅ, "ꯆꯥꯅꯔꯣ, ꯆꯥꯅꯔꯣ, ꯊꯦꯡꯉꯕꯅꯤ, ꯄꯣꯠ ꯆꯩ ꯂꯣꯏꯁꯤꯟꯗꯧꯕꯁꯤꯁꯨ ꯌꯥꯝꯅ ꯋꯥꯠꯂꯤ" ꯍꯥꯏꯔꯛꯇꯨꯅ ꯑꯩꯈꯣꯏꯁꯤ ꯃꯈꯥ ꯇꯥꯔꯨꯗꯅ ꯃꯥꯒꯤ ꯃꯥꯒꯤ ꯊꯣꯛꯄ ꯆꯥꯅꯔꯝꯃꯤ꯫ ꯅꯨꯃꯤꯗꯥꯡ ꯑꯗꯨꯃ ꯑꯩꯈꯣꯏꯒꯤ ꯊꯣꯛꯄ ꯇꯧꯔꯒ ꯑꯣꯗꯤꯇꯣꯔꯤꯌꯝꯗꯨꯗ ꯂꯦꯛꯂꯝꯃꯤ꯫ ꯃꯊꯪꯒꯤ ꯅꯨꯃꯤꯠꯇꯅꯤ, ꯑꯌꯨꯛ ꯉꯟꯇꯥꯁꯤꯗ ꯁꯨꯟꯗꯔꯁꯤꯅ ꯃꯥꯏꯁꯤꯗ ꯈꯨꯄꯥꯛꯅ ꯊꯥ ꯊꯥꯗꯨꯅ ꯍꯧꯗꯣꯔꯛꯄꯅꯤ꯫ ꯑꯩꯅ, "ꯍꯩ, ꯀꯔꯤꯅꯣ ꯃꯤꯔꯣꯟ ꯊꯨꯡꯗꯕ? ꯑꯌꯨꯛꯁꯤꯗ ꯇꯧꯔꯤꯁꯤꯕꯣ, ꯃꯥꯏꯁꯤꯗꯕꯨ ꯈꯨꯄꯥꯛꯅ ꯊꯥꯔꯤꯁꯤꯕꯣ?" ꯍꯥꯏꯅ ꯆꯩꯔꯝꯃꯤ꯫ ꯑꯩꯅ ꯆꯩꯔꯤꯕꯒꯗꯣ ꯆꯪꯗꯦ꯫ ꯀ꯭ꯂꯤꯟꯇꯟꯒꯤ ꯃꯃꯥꯏ ꯑꯗꯨꯗ ꯑꯃꯨꯛ ꯃꯈꯨꯠ ꯑꯃꯨꯕꯗꯨꯅ ꯈꯨꯄꯥꯛꯅ ꯁꯦꯠ ꯁꯦꯠ ꯑꯅꯤ ꯑꯍꯨꯝꯔꯛ ꯊꯥꯕꯅꯤ, ꯀ꯭ꯂꯤꯟꯇꯟꯕꯨ ꯍꯧꯗꯣꯛꯂꯝꯃꯤ꯫ ꯑꯗꯨꯒ ꯀ꯭ꯂꯤꯟꯇꯟꯁꯨ ꯄꯥꯈꯠꯄꯣꯏ ꯀꯩꯕꯣꯏ, "ꯀꯩꯗꯧꯔꯦ ꯀꯂꯤꯃꯣ?" ꯍꯥꯏꯗꯨꯅ ꯁꯪꯒꯠꯀꯦ ꯍꯦꯛꯅ ꯇꯧꯕꯒ ꯅꯪꯍꯧꯗꯦ꯫ ꯁꯨꯟꯗꯔꯅ, "ꯍꯩ ꯑꯄꯨꯝꯕ, ꯍꯧꯒꯠꯂꯣꯅꯦꯍꯦ, ꯅꯪꯕꯨ ꯉꯔꯥꯡꯗꯒꯤ ꯅꯌꯨꯝꯗꯩ ꯀꯩ ꯀꯩꯅꯣ ꯈꯅꯥꯎ ꯁꯥꯒꯠꯅꯕ ꯄꯣꯠ ꯂꯧꯔꯨꯅꯤ ꯍꯥꯏꯗꯥꯏꯅꯦ? ꯒꯥꯔꯤꯁꯨ ꯄꯨꯔꯛꯑꯣ ꯆꯠꯂꯣ" ꯍꯥꯏꯅ ꯍꯥꯏꯔꯝꯃꯤ꯫ ꯀ꯭ꯂꯤꯟꯇꯟꯁꯨ ꯁꯥꯎꯕꯒꯤ ꯃꯍꯨꯠ ꯍꯔꯥꯎ ꯍꯔꯥꯎ, "ꯀꯥꯎꯏꯅꯦ ꯅꯥꯕ, ꯑꯗꯨꯗꯕꯨꯅꯦ ꯑꯩꯅ ꯉꯥꯏꯔꯤꯁꯦ ꯁ꯭ꯇꯗꯤ ꯇꯨꯔ ꯆꯠꯄꯁꯤꯗ꯫ ꯀꯨꯏꯔꯣꯏ, ꯒꯥꯔꯤ ꯂꯧꯕꯅꯦ ꯍꯥꯏꯔꯒ ꯕꯣꯇꯜ ꯐꯖꯕ ꯑꯃꯅꯤ ꯄꯥꯏꯔꯛꯑꯒꯦ" ꯍꯥꯏꯔꯝꯃꯤ꯫ ꯁꯨꯟꯗꯔꯅ ꯑꯃꯨꯛ, "ꯍꯩ, ꯕꯣꯇꯜ ꯑꯅꯤ ꯑꯍꯨꯝꯅꯒ ꯌꯥꯔꯣꯏ, ꯃꯔꯤ ꯃꯉꯥꯗꯤ ꯄꯨꯔꯛꯎ" ꯍꯥꯏꯔꯝꯃꯤ꯫ ꯃꯣꯏꯒꯤ ꯋꯥꯔꯤꯁꯤꯗ ꯑꯩꯅ, "ꯅꯣꯏꯕꯨ ꯅꯣꯇꯤꯁ ꯊꯣꯛꯄꯗꯒ ꯑꯗꯨꯝꯕ ꯅꯤꯁꯥ ꯄꯁꯥ ꯑꯃꯠꯇ ꯌꯥꯗꯦ ꯍꯥꯏꯗꯨ ꯄꯥꯕ ꯊꯣꯛꯇ꯭ꯔꯕꯣ? ꯐꯥꯅꯔꯗꯤ ꯅꯥꯇꯩ ꯆꯥꯔꯣꯏ, ꯃꯤꯃꯥꯡ ꯐꯝꯅꯤ, ꯈꯔꯅ ꯑꯗꯨꯝ ꯌꯥꯔꯕꯗꯨꯗ" ꯍꯥꯏꯔꯝꯃꯤ꯫ ꯁꯨꯟꯗꯔꯅ ꯑꯩꯒꯤ ꯋꯥꯗꯨꯗ, "ꯂꯦꯝꯃꯦꯗ ꯏꯕꯨꯡꯉꯣ, ꯄꯥꯏꯕꯗꯤ ꯏꯕꯨꯡꯉꯣꯅ ꯂꯣꯏꯅ ꯄꯥꯏꯈꯤꯅꯤ꯫ ꯐꯥꯗꯅꯕꯅꯤ ꯇꯧꯗꯣꯏꯁꯦ꯫ ꯅꯨꯡꯉꯥꯏꯁꯦꯅꯕꯨ ꯁꯤꯟꯕꯩ ꯋꯥꯅꯤ, ꯑꯩꯈꯣꯏꯗꯤ ꯁ꯭ꯇꯗꯤ ꯇꯨꯔꯒ ꯆꯠꯅꯤꯡꯗꯦ" ꯍꯥꯏꯔꯛꯈꯤ꯫ ꯑꯩꯈꯣꯏꯅ ꯇꯧꯔꯤꯕ ꯊꯕꯛꯁꯤ ꯑꯣꯖꯥꯁꯤꯡꯅꯒ ꯀꯔꯤꯒꯨꯝꯕ ꯈꯪꯈꯤꯕ ꯊꯣꯛꯂꯕꯗꯤ ꯊꯤꯅ ꯉꯥꯡꯂꯛꯄꯗ ꯃꯥꯏꯒ ꯊꯝꯐꯝ ꯈꯪꯂꯣꯏꯗꯧꯔꯤꯕꯅꯤ꯫ ꯑꯁꯨꯝꯅ ꯀ꯭ꯂꯤꯟꯇꯟꯁꯨ ꯑꯌꯨꯛꯇꯨꯗ ꯃꯌꯨꯝꯗ ꯒꯥꯔꯤꯒ ꯌꯨꯒ ꯂꯧꯔꯨꯅꯤ ꯍꯥꯏꯗꯨꯅ ꯍꯔꯥꯎ ꯍꯔꯥꯎ ꯆꯠꯈꯤꯔꯝꯃꯤ꯫ ꯃꯇꯝꯁꯤꯗꯗꯤ ꯁꯥꯇ꯭ꯔꯁꯤꯡꯁꯤꯁꯨ ꯉꯟꯅ ꯉꯟꯅ ꯂꯥꯛꯁꯤꯟꯅꯔꯛꯄꯁꯨ ꯑꯗꯨꯝ ꯌꯥꯎꯔꯝꯃꯤ꯫ ꯀꯣꯂꯦꯖꯇꯨ ꯋꯥ ꯋꯥ ꯒꯥ ꯒꯥ ꯈꯔ ꯂꯥꯡꯅꯕ ꯍꯧꯔꯛꯄ ꯃꯇꯝꯁꯤꯗ ꯁ꯭ꯇꯥꯐ ꯔꯨꯝꯗꯒꯤ ꯃꯤ ꯈꯠꯅꯔꯛꯄꯒꯤ ꯃꯈꯣꯟ ꯈꯔ ꯇꯥꯔꯛꯄꯅꯤ꯫ ꯃꯇꯝꯁꯤꯗ ꯃꯣꯍꯦꯟꯅ, "ꯀꯔꯤ ꯀꯔꯤ ꯑꯃꯨꯛ ꯇꯧꯅꯔꯖꯥꯠꯅꯣꯅꯦ ꯑꯣꯖꯥꯁꯤꯡꯁꯤꯕꯣ? ꯑꯃꯨꯛ ꯂꯥꯎꯅꯔꯛꯏꯁꯤꯕꯣ? ꯑꯩ ꯑꯃꯨꯛꯇ ꯌꯦꯡꯂꯨꯒꯦ" ꯍꯥꯏꯗꯨꯅ ꯁ꯭ꯇꯥꯐ ꯔꯨꯝꯗ ꯆꯪꯈꯤ꯫ ꯉꯥꯏꯍꯥꯛꯀꯤ ꯃꯇꯨꯡꯗ ꯑꯃꯨꯛ ꯊꯣꯛꯂꯛꯇꯨꯅ ꯃꯣꯍꯦꯟꯅ, "ꯑꯣ, ꯃꯣꯏꯒꯤꯁꯦ ꯋꯥꯔꯤꯁꯦ ꯐꯖꯍꯧꯔꯤꯅꯦ꯫ ꯄꯩꯁꯥ ꯅꯨꯡꯁꯥꯒꯤ ꯈꯔ ꯃꯔꯩ ꯇꯧꯅꯕ ꯃꯥꯜꯂꯤ꯫" ꯁꯨꯟꯗꯔꯅ, "ꯀꯩꯗꯧꯔꯤꯅꯣ ꯅꯪ ꯃꯅꯨꯡꯗ ꯆꯪꯉꯨꯔꯤꯗꯣ? ꯄꯥꯎ ꯀꯩꯝ ꯈꯪꯉꯛꯇ꯭ꯔꯣ?" ꯍꯥꯏꯅ ꯍꯪꯂꯝꯃꯤ꯫ ꯃꯁꯤꯗ ꯃꯣꯍꯦꯟꯅ, "ꯑꯩꯁꯨ ꯐꯖꯅꯗꯤ ꯈꯪꯗꯦ, ꯑꯗꯣ ꯁꯥꯔ ꯀꯨꯃꯥꯔꯅ ꯐꯟꯗꯒꯤ ꯄꯩꯁꯥ ꯈꯔ ꯂꯧꯊꯣꯛꯄ ꯃꯥꯜꯂꯤꯅꯦ꯫ ꯃꯉꯣꯟꯗ ꯄꯩꯁꯥ ꯅꯨꯡꯁꯥꯒꯤ ꯈꯔ ꯉꯥꯡꯍꯧꯋꯤ ꯑꯣꯖꯥꯈꯩꯅ" ꯍꯥꯏꯔꯛꯈꯤ꯫ ꯋꯥꯔꯤꯗꯨ ꯐꯖꯅ ꯃꯌꯦꯛ ꯁꯦꯡꯅ ꯈꯪꯗ꯭ꯔꯕꯁꯨ, ꯑꯩꯈꯣꯏ ꯇ꯭ꯔꯤꯞꯀꯤ ꯈꯥꯏꯕ ꯄꯩꯁꯥꯗꯨꯗꯒꯤ ꯀꯅꯥꯅꯣ ꯑꯃꯅ ꯈꯔ ꯂꯧꯊꯣꯛꯑꯦ ꯍꯥꯏꯕꯁꯤꯗꯤ ꯃꯌꯦꯛ ꯁꯦꯡꯂꯝꯃꯤ꯫ ꯑꯗꯨꯕꯨ ꯋꯥ ꯋꯥ ꯂꯥꯎꯕ ꯌꯥꯕ ꯋꯥꯗꯤ ꯅꯠꯇꯕꯅꯤꯅ, ꯃꯤꯅ ꯈꯪꯅꯔꯛꯇ꯭ꯔꯤꯉꯩꯗ ꯑꯗꯨꯝ ꯂꯣꯏꯁꯤꯜꯂꯝꯃꯤ ꯃꯅꯨꯡꯗ꯫ ꯑꯁꯨꯝꯅ ꯕꯁ ꯑꯍꯨꯝ ꯑꯃꯒ ꯀ꯭ꯂꯤꯟꯇꯟꯒꯤ ꯀꯥꯔꯗꯨꯒ ꯑꯩꯈꯣꯏ ꯑꯌꯨꯛꯀꯤ ꯄꯨꯡ 9ꯔꯣꯝ ꯇꯥꯕꯗꯨꯗ ꯊꯧꯗꯣꯔꯛꯂꯝꯃꯤ꯫ ꯆꯥꯅ ꯊꯛꯅꯕꯗꯨꯒ ꯕꯥꯃꯣꯟꯁꯨ ꯁꯨꯅꯕ ꯂꯣꯏꯅ ꯄꯨꯔꯛꯂꯤꯕꯅꯤ꯫ ꯑꯩꯈꯣꯏ ꯃꯔꯤꯁꯨ ꯀꯥꯔ ꯃꯅꯨꯡꯗꯨꯗ ꯕꯣꯇꯜꯁꯤꯡꯗꯨ ꯂꯣꯠꯇꯨꯅ ꯊꯝꯂꯝꯃꯤ꯫ ꯑꯩꯈꯣꯏꯒꯤꯁꯨ ꯑꯆꯥ ꯑꯊꯛ ꯑꯦꯛꯁꯇ꯭ꯔꯥ ꯈꯔꯁꯨ ꯄꯨꯔꯛꯂꯤꯕꯅꯤ꯫ ꯏꯁꯩꯒ ꯍꯧꯅ ꯍꯧꯅ ꯊꯥꯗꯨꯅ ꯕꯁ ꯑꯍꯨꯝꯗꯨꯒꯤ ꯃꯇꯨꯡꯗ ꯏꯟꯅꯔꯛꯄꯅꯤ꯫ ꯑꯁꯨꯝ ꯑꯁꯨꯝ ꯂꯥꯛꯄꯅ ꯑꯩꯈꯣꯏꯁꯨ ꯃꯐꯝꯗꯨ ꯌꯧꯔꯛꯂꯝꯃꯤ꯫ ꯌꯦꯡꯕꯗ ꯊꯃꯣꯏ ꯍꯨꯅ ꯐꯖꯩ ꯃꯐꯝꯗꯣ꯫ ꯃꯆꯨ ꯃꯆꯨꯒꯤ ꯂꯩꯁꯨ ꯐꯖꯅ ꯊꯥꯏ꯫ ꯃꯇꯝꯗꯨꯗꯗꯤ ꯃꯐꯝꯗꯨ ꯈꯔ ꯁꯣꯡꯉꯤ, ꯌꯥꯝ ꯀꯟꯅ ꯁꯥꯒꯠꯄ ꯅꯠꯇ꯭ꯔꯤ꯫ ꯀꯣꯟꯅ ꯆꯍꯤ 2-3ꯒꯤ ꯃꯃꯥꯡꯗ ꯆꯠꯂꯨꯕꯗꯗꯤ ꯌꯥꯝꯅ ꯅꯥꯟꯍꯧꯔꯦ꯫ ꯑꯗꯨꯒ ꯃꯐꯝ ꯆꯥꯅ ꯆꯥꯅ ꯎꯄꯥꯝꯕꯤ ꯂꯩꯁꯤꯡꯗꯨ ꯊꯥꯍꯧꯔꯦ꯫ ꯑꯗꯨꯕꯨ ꯃꯇꯝꯗꯨꯗꯗꯤ ꯐꯖꯔꯕꯁꯨ ꯏꯁꯣꯡ ꯁꯣꯡꯂꯝꯕꯅꯤ꯫ ꯃꯣꯍꯦꯟꯅ, "ꯀ꯭ꯂꯤꯟꯇꯟ, ꯅꯪꯒ ꯁꯨꯟꯗꯔꯒ ꯇꯧꯔꯒ ꯒꯥꯔꯤꯁꯤꯗ ꯌꯥꯎꯔꯤ ꯃꯌꯥꯝꯁꯦ ꯃꯤ ꯎꯗꯕꯤ ꯁꯠ ꯐꯠ ꯃꯔꯨꯝ ꯑꯃꯗꯀꯣ ꯄꯨꯁꯜꯂꯨꯔꯣ꯫ ꯁꯅꯥꯍꯜꯒ ꯑꯩꯒꯅ ꯁꯣꯝꯗ ꯕꯥꯃꯣꯟꯅ ꯊꯣꯡꯍꯧꯔꯤꯁꯦ ꯀꯔꯤ ꯀꯔꯤꯅꯣ ꯌꯦꯡꯒꯦ, ꯑꯗꯨꯒ ꯏ ꯄꯥꯎꯁꯨ ꯍꯥꯏꯔꯛꯀꯦ" ꯍꯥꯏꯔꯝꯃꯤ꯫ ꯑꯁꯨꯝ ꯇꯧꯅ ꯃꯣꯍꯦꯟꯒ ꯑꯩꯈꯣꯏ ꯑꯅꯤꯒꯅ ꯁꯣꯝ ꯃꯌꯥꯝꯒꯤ ꯆꯥꯛ ꯊꯣꯡ ꯊꯥꯛꯇꯅ ꯇꯧꯔꯤꯗꯨꯗ ꯌꯥꯎꯔꯝꯃꯤ, ꯑꯗꯨꯒ ꯀ꯭ꯂꯤꯟꯇꯟꯒ ꯁꯨꯟꯗꯔꯒꯅ ꯃꯣꯏꯅ ꯊꯣꯛꯄ ꯁꯤꯜꯂꯒ ꯒꯥꯔꯤ ꯃꯅꯨꯡꯗꯒꯤ ꯄꯣꯠ ꯆꯩꯁꯤꯡꯗꯣ ꯃꯤ ꯎꯔꯣꯏꯗꯕ ꯃꯐꯝ ꯑꯃꯗ ꯍꯣꯜꯂꯨꯔꯣ ꯍꯥꯏꯅ ꯊꯥꯗꯣꯛꯂꯝꯃꯤ꯫ ꯌꯦꯟ ꯄꯨꯔꯛꯂꯤꯕꯗꯨꯗꯤ ꯍꯥꯟꯅꯗꯒꯤ ꯂꯣꯏꯅ ꯆꯥꯝꯗꯨꯅ ꯄꯨꯔꯛꯂꯕꯅꯤ꯫ ꯑꯩꯅ ꯅꯨꯄꯤꯈꯩ ꯐꯝꯂꯤꯕꯗꯨꯗ ꯆꯪꯗꯨꯅ, "ꯂꯩꯁꯥꯕꯤꯁꯥ, ꯅꯣꯏꯁꯨ ꯁꯤꯗ ꯇꯤꯜꯍꯧ ꯆꯅꯝ ꯈꯣꯛꯄ ꯔꯤꯐ꯭ꯔꯦꯁꯃꯦꯟ ꯌꯦꯟꯕ ꯈꯔ ꯌꯥꯎꯔꯨ ꯂꯥꯎꯗꯅ" ꯍꯥꯏꯗꯨꯅ ꯂꯣꯏꯅ ꯀꯧꯁꯤꯟꯗꯨꯅ ꯍꯧ ꯍꯧ ꯇꯧꯗꯨꯅ ꯃꯌꯥꯝ ꯄꯨꯟꯅ ꯇꯧꯔꯒ ꯆꯥꯛ ꯍꯦꯟꯖꯥꯡ ꯊꯣꯡꯂꯤꯕꯗꯨ ꯂꯣꯏꯅꯕ ꯇꯧꯔꯝꯃꯤ꯫ ꯀ꯭ꯂꯤꯟꯇꯟꯒ ꯁꯨꯟꯗꯔꯒꯗꯤ ꯑꯩꯈꯣꯏ ꯁꯣꯝꯗ ꯐꯅ ꯀꯨꯏꯅ ꯂꯥꯛꯂꯝꯗꯦ꯫ ꯑꯣꯖꯥꯅꯒ ꯈꯪꯈ꯭ꯔꯕꯗꯤ ꯆꯤꯡꯅꯔꯒꯅꯤ ꯈꯟꯗꯨꯅ ꯑꯩꯅ ꯃꯈꯣꯏ ꯑꯅꯤꯕꯨ ꯊꯤꯕ ꯆꯠꯂꯝꯃꯤ꯫ ꯂꯥꯞꯇꯛꯅ ꯁꯪꯇꯞ ꯃꯆꯥ ꯑꯃ ꯂꯩꯔꯤꯕ ꯑꯗꯨ ꯅꯨꯄꯥ ꯑꯅꯤꯈꯛ ꯐꯝꯗꯨꯅ ꯂꯩꯔꯤꯕꯗꯨ ꯎꯔꯝꯃꯤ꯫ ꯁꯪꯇꯞ ꯑꯗꯨꯒꯤ ꯅꯥꯀꯜꯗꯁꯨ ꯑꯇꯩ ꯁꯪꯇꯞ ꯃꯆꯥ ꯃꯆꯥ ꯈꯔꯁꯨ ꯂꯩꯔꯤꯕꯅꯤ꯫ ꯃꯨꯟꯅ ꯌꯦꯡꯁꯤꯟꯀꯥꯟꯗꯗꯤ ꯀ꯭ꯂꯤꯟꯇꯟꯒ ꯁꯨꯟꯗꯔꯒ ꯑꯣꯏꯗꯨꯅ ꯂꯩꯔꯝꯃꯤ꯫ ꯑꯩꯅ, "ꯅꯣꯏ ꯑꯅꯤꯁꯤꯗ ꯀꯩꯗꯧꯔꯤꯕ? ꯉꯁꯥꯏꯗꯒꯤ ꯉꯥꯛꯇ ꯑꯣꯏꯁꯨ ꯆꯪꯉꯛꯄ ꯌꯥꯗ꯭ꯔꯣ? ꯄꯣꯠ ꯆꯩꯗꯨꯅ ꯀꯗꯥꯏ ꯀꯗꯥꯏ ꯆꯠꯈ꯭ꯔꯕ?" ꯍꯥꯏꯅ ꯍꯪꯂꯝꯃꯤ꯫ ꯁꯨꯟꯗꯔꯅ ꯃꯈꯨꯠ ꯊꯤꯟꯗꯨꯅ, "ꯇꯨ, ꯑꯥꯗꯒꯤ ꯃꯔꯨꯝ ꯈꯔ ꯑꯣꯏꯕ ꯁꯪꯇꯞꯁꯦ ꯑꯁꯤꯗ ꯂꯣꯏ ꯊꯅꯝꯂꯕꯅꯤ꯫ ꯑꯁꯣꯝꯗꯗꯤ ꯃꯤ ꯀꯅꯥꯝ ꯆꯪꯉꯛꯑꯣꯏ" ꯍꯥꯏꯅ ꯍꯥꯏꯔꯛꯈꯤ꯫ ꯑꯩꯅ, "ꯀꯩꯅꯣ ꯁꯤꯗꯤ ꯅꯣ ꯑꯦꯟꯇ꯭ꯔꯤ ꯊꯥꯔꯤꯁꯤꯗꯤ? ꯆꯪꯕ ꯌꯥꯔꯝꯃꯣꯏ" ꯍꯥꯏꯔꯝꯃꯤ꯫ ꯀ꯭ꯂꯤꯟꯇꯟꯅ, "ꯍꯩ, ꯒꯙꯥ ꯆꯥꯎ, ꯅꯣꯏ ꯅꯣ ꯑꯦꯟꯇ꯭ꯔꯤ ꯍꯥꯏꯔꯤꯁꯤꯗꯤ ꯑꯁꯤꯒꯤ ꯃꯄꯥꯁꯤ ꯌꯧꯗ꯭ꯔꯤꯌꯦ, ꯃꯨꯟꯅ ꯌꯦꯡꯉꯨ꯫ ꯃꯤꯠꯇꯨꯕꯨ ꯚꯤꯇꯥꯃꯤꯟ ꯋꯥꯠꯂꯕꯣ?" ꯍꯥꯏꯔꯛꯈꯤ꯫ ꯑꯩꯅ, "ꯑꯁꯤꯗꯤ ꯈꯤꯇꯪꯗꯅꯤꯅꯦ ꯆꯠꯊꯣꯛꯏꯁꯦ꯫ ꯌꯥꯔꯦꯁꯦ, ꯌꯥꯔꯦꯁꯦ, ꯅꯣꯏꯁꯨ ꯃꯌꯥꯝ ꯃꯔꯛꯇ ꯉꯥꯏꯍꯥꯛ ꯂꯥꯛꯑꯣ, ꯅꯠꯇ꯭ꯔꯗꯤ ꯁꯣꯏꯅꯕ ꯇꯥꯔꯦ꯫ ꯑꯃꯗꯨꯁꯨ ꯄꯥꯈꯠꯂꯝꯃꯅꯤ" ꯍꯥꯏꯗꯨꯅ ꯃꯈꯣꯏ ꯑꯅꯤꯒ ꯂꯥꯛꯃꯤꯟꯅꯔꯝꯃꯤ꯫ ꯆꯥꯛ ꯊꯤꯔꯒ ꯌꯦꯟꯕꯒꯤ ꯃꯇꯥꯡꯗꯨꯗ ꯀ꯭ꯂꯤꯟꯇꯟꯒ ꯃꯣꯍꯦꯟꯒꯅ ꯍꯤꯟꯖꯥꯡ ꯈꯔ ꯆꯥꯛ ꯈꯔꯒ ꯈꯥꯏꯗꯣꯛꯇꯨꯅ ꯉꯁꯥꯏꯒꯤ ꯃꯐꯝꯗꯨꯗ ꯆꯥꯔꯨꯔꯁꯤ ꯂꯥꯛꯑꯣ ꯍꯥꯏꯗꯨꯅ ꯆꯠꯈꯤ꯫ ꯑꯩꯈꯣꯏꯁꯨ ꯑꯣꯖꯥꯈꯩꯗ ꯍꯥꯏꯔꯝꯗꯨꯅ ꯉꯁꯥꯏꯒꯤ ꯃꯐꯝꯗꯨꯗ ꯂꯥꯛꯂꯝꯃꯤ꯫ ꯑꯍꯥꯟꯕ ꯍꯦꯛ ꯁꯪꯇꯞ ꯃꯅꯨꯡꯗꯨꯗ ꯈꯣꯡ ꯊꯥꯡꯖꯤꯜꯂꯛꯄꯁꯤꯗ ꯀꯔꯤꯒꯤꯅꯣꯗꯤ ꯈꯪꯗꯦ, ꯏꯁꯥꯁꯤꯗ ꯇꯨ ꯈ꯭ꯌꯥꯎ ꯆꯨꯡꯂꯛꯄꯅꯤ꯫ ꯑꯩꯁꯨ ꯉꯥꯏꯍꯥꯛꯇꯪꯗꯨꯗꯗꯤ ꯚꯥꯞ ꯑꯣꯏꯔꯨꯗꯕꯅꯤꯅ, "ꯏꯪꯉꯦꯍꯦ, ꯀꯔꯤꯅꯣꯅꯦꯍꯦ, ꯃꯔꯨꯝ ꯑꯣꯏꯕꯩꯔꯥ?" ꯍꯥꯏꯅ ꯍꯥꯏꯔꯝꯃꯤ꯫ ꯀ꯭ꯂꯤꯟꯇꯟꯅ, "ꯑꯣ, ꯄꯣꯠ ꯍꯦꯟꯅ ꯄꯥꯟꯗꯧꯔꯦ ꯍꯥꯏꯔꯤꯅꯦ, ꯂꯥꯛꯑꯣ ꯍꯧꯔꯁꯤ, ꯊꯦꯡꯈ꯭ꯔꯅꯤ" ꯍꯥꯏꯔꯛꯈꯤ꯫ ꯁꯨꯟꯗꯔꯅ, "ꯍꯣꯏ, ꯑꯗꯣ ꯑꯣꯖꯥ ꯅꯨꯡꯖꯥꯁꯨ ꯌꯥꯎꯔꯤ, ꯃꯅꯝ ꯃꯍꯥꯗꯣ ꯌꯥꯝꯗꯤ ꯍꯦꯟꯖꯤꯟꯒꯨꯝꯁꯤ, ꯃꯔꯨ ꯑꯣꯏꯅ ꯀ꯭ꯂꯤꯟꯇꯟ ꯅꯪꯅꯤ, ꯒꯥꯔꯤ ꯊꯧꯗꯣꯏꯅꯤꯀꯣ ꯅꯪꯅ" ꯍꯥꯏꯗꯨꯅ ꯍꯥꯏꯔꯝꯃꯤ꯫ ꯀ꯭ꯂꯤꯟꯇꯟꯅ ꯑꯃꯨꯛ, "ꯑꯩ ꯈꯪꯉꯤꯗ, ꯍꯣꯔꯦꯟ ꯍꯟꯕꯒꯤꯗꯤ ꯑꯗꯨꯝ ꯃꯣꯏꯒ ꯀꯔꯤꯁꯨ ꯊꯦꯡꯅꯔꯔꯣꯏꯗꯕꯅꯤ, ꯀꯩꯝ ꯈꯜꯂꯨꯅꯨ꯫ ꯑꯗꯨꯅ ꯃꯅꯝ ꯃꯍꯥꯒꯤꯗꯤ ꯁꯦ, ꯆ꯭ꯋꯤꯡꯒꯝꯔ ꯀꯔꯤꯅꯣ, ꯇꯨꯜꯁꯤ ꯃꯅꯥꯔ ꯈꯔ ꯆꯥꯔ ꯂꯣꯏꯔꯦ" ꯍꯥꯏꯔꯝꯃꯤ꯫ ꯑꯁꯨꯝꯅ ꯑꯩꯈꯣꯏ ꯃꯔꯤꯁꯨ ꯑꯩꯈꯣꯏꯒꯤ ꯊꯣꯛꯄ ꯅꯨꯡꯉꯥꯏꯔꯝꯃꯤ꯫ ꯉꯥꯏꯍꯥꯛꯀꯤ ꯃꯇꯨꯡꯗꯒꯤꯗꯤ ꯑꯩꯁꯤ ꯃꯄꯥꯟ ꯈꯪꯊꯣꯛ ꯊꯣꯛꯅꯤꯡꯉꯛꯑꯝꯃꯤ꯫ ꯑꯩꯅ, "ꯑꯁ, ꯃꯣꯏ ꯁ꯭ꯋꯥꯏꯁꯤꯕꯨ ꯇꯣꯏꯂꯦꯠꯀ ꯑꯃꯠꯇ ꯂꯩꯇꯖꯥꯠꯂꯣ? ꯑꯩꯁꯨ ꯃꯄꯥꯟ ꯌꯥꯝ ꯊꯣꯛꯅꯤꯡꯉꯛꯏꯅꯦꯍꯦ" ꯍꯥꯏꯔꯝꯃꯤ꯫ ꯃꯣꯍꯦꯟꯅ, "ꯑꯗꯨꯋꯥꯏ ꯑꯁꯣꯡꯕꯗꯨꯗ ꯇꯧꯔꯨꯆꯣ ꯀꯩꯗꯧꯔꯒꯦ? ꯀꯣꯛ ꯍꯩꯅꯈꯤꯗ꯭ꯔꯦꯍꯦ" ꯍꯥꯏꯔꯝꯃꯤ꯫ ꯑꯩꯁꯨ ꯉꯥꯏꯍꯥꯛ ꯀꯣꯏꯌꯦꯡ ꯌꯦꯡꯂꯕꯒꯤ ꯃꯇꯨꯡꯗ ꯎ ꯃꯆꯥ ꯑꯃꯒꯤ ꯃꯈꯣꯡ ꯈꯔ ꯁꯣꯡꯂꯞ ꯇꯧꯕ ꯑꯃ ꯂꯩꯔꯤꯕꯗꯨꯗ ꯆꯪꯁꯤꯟꯗꯨꯅ ꯃꯄꯥꯟꯗꯨ ꯊꯣꯛꯂꯝꯃꯤ꯫ ꯑꯩꯁꯤ ꯀꯣꯛ ꯉꯥꯎꯔꯞ ꯇꯧꯏ ꯍꯥꯏꯗꯨꯅ ꯃꯊꯛꯇ ꯌꯦꯡꯈꯠꯂꯨꯕꯅꯤ꯫ ꯑꯩꯒꯤ ꯃꯤꯠꯁꯤꯅꯔ ꯀꯔꯤꯅꯣ, ꯃꯁꯦꯟ ꯃꯔꯥꯡ ꯑꯣꯏꯅ ꯑꯉꯧꯕ ꯑꯃ ꯁꯣꯔꯣꯠ ꯁꯣꯔꯣꯠ ꯂꯥꯎꯅ ꯃꯅꯥ ꯄꯨꯡꯕ ꯎꯁꯥ ꯑꯃꯗ ꯌꯥꯝꯅ ꯊꯨꯅ ꯆꯪꯁꯤꯟꯈꯤꯕ ꯑꯃ ꯎꯔꯝꯃꯤ꯫ "ꯀꯔꯤꯅꯣ, ꯎꯆꯦꯛꯂ ꯀꯔꯤꯅꯣ ꯁ꯭ꯋꯥꯏꯁꯤꯗ ꯃꯥꯡꯉꯤꯁꯤꯕꯨ ꯁ꯭ꯋꯥꯏ ꯁ꯭ꯋꯥꯏ?" ꯍꯥꯏꯗꯨꯅ ꯆꯤꯟꯁꯤꯗ ꯍꯥꯏꯗꯣꯛꯂꯝꯃꯤ꯫ ꯑꯩꯅ ꯍꯦꯛ ꯃꯄꯥꯟ ꯊꯣꯛꯄ ꯂꯣꯏꯔꯒ ꯐꯝꯊꯔꯛꯄꯗꯨꯗ ꯀ꯭ꯂꯤꯟꯇꯟꯁꯤꯁꯨ "ꯑꯩꯁꯨ ꯌꯥꯗ꯭ꯔꯦꯍꯦ" ꯍꯥꯏꯗꯨꯅ ꯑꯩꯅ ꯃꯄꯥꯟ ꯊꯣꯛꯂꯝꯕ ꯃꯐꯝꯗꯨꯗ ꯑꯃꯨꯛ ꯆꯪꯗꯨꯅ ꯃꯥꯁꯨ ꯇꯧꯔꯝꯃꯤ꯫ ꯑꯁꯨꯝꯅ ꯑꯩꯈꯣꯏꯁꯨ ꯆꯥꯕꯤ ꯊꯛꯄꯤꯗꯨ ꯂꯣꯏꯁꯤꯜꯂꯝꯃꯤ꯫ ꯑꯗꯨꯒ ꯆꯤꯡꯅꯈ꯭ꯔꯅꯤ, ꯍꯟꯅꯕ ꯇꯧꯁꯤ ꯍꯦꯛ ꯍꯥꯏꯕꯒ ꯑꯩꯈꯣꯏ ꯁꯥꯔ ꯑꯃ ꯂꯤꯆꯩ ꯑꯃ ꯄꯥꯏꯗꯨꯅ ꯆꯪꯂꯛꯄꯅꯤ꯫ ꯑꯗꯨꯒ ꯁꯥꯟꯗꯕ ꯍꯧꯔꯛꯄꯅꯤ꯫ ꯃꯇꯥꯏ ꯊꯪꯕ ꯁꯨꯟꯗꯔꯗꯤ ꯆꯩ ꯐꯅ ꯌꯥꯝ ꯆꯥꯈꯤꯕꯅꯤ꯫ "ꯅꯣꯏ ꯁꯥꯇ꯭ꯔ ꯅꯠꯇ꯭ꯔꯥ? ꯅꯣꯏꯅ ꯇꯧꯔꯤꯁꯤ ꯀꯔꯤꯅꯣ? ꯍꯣꯔꯦꯟ ꯄ꯭ꯔꯤꯟꯁꯤꯄꯥꯜꯒ ꯋꯥꯔꯤ ꯁꯥꯟꯅꯕ ꯇꯥꯕꯅꯤ ꯅꯣꯏ" ꯍꯥꯏꯗꯨꯅꯁꯨ ꯆꯩꯔꯛꯈꯤ꯫ "ꯌꯥꯝ ꯊꯨꯅ ꯂꯥꯛꯑꯣ" ꯍꯥꯏꯔꯝꯗꯨꯅ ꯆꯠꯈꯤꯔꯝꯃꯤ꯫ ꯑꯩꯅ, "ꯀꯩꯅꯣ, ꯀꯃꯥꯏꯅ ꯈꯪꯉꯤꯖꯥꯠꯅꯣ? ꯑꯁ, ꯄ꯭ꯔꯤꯟꯁꯤꯄꯥꯜ ꯀꯥ ꯆꯪꯗꯧꯕꯗꯨ ꯑꯗꯨꯅꯤꯅꯦ ꯇꯜꯂꯤꯁꯦ" ꯍꯥꯏꯔꯝꯃꯤ꯫ ꯁꯨꯟꯗꯔꯅ, "ꯆꯩꯁꯨ ꯅꯣꯏꯗꯒꯤ ꯑꯩꯅ ꯍꯦꯟꯅ ꯆꯥꯏ, ꯅꯣꯏ ꯑꯗꯨꯝ ꯆꯪꯉꯣ ꯍꯣꯔꯦꯟ" ꯍꯥꯏꯅ ꯈꯔ ꯉꯥꯡꯅꯔꯝꯃꯤ꯫ ꯍꯜꯂꯝꯗꯥꯏꯗ ꯒ꯭ꯔꯨꯞ ꯐꯣꯇꯣ ꯅꯝꯅꯤ ꯍꯥꯏꯗꯨꯅ ꯒ꯭ꯔꯨꯞ ꯐꯣꯇꯣꯗꯨꯗꯁꯨ ꯑꯩꯈꯣꯏ ꯃꯔꯤꯗꯤ ꯄꯩꯔꯤ ꯄꯩꯔꯤ ꯌꯥꯎꯔꯝꯃꯤ ꯃꯇꯥꯏꯗ꯫ ꯑꯁꯨꯝ ꯇꯧꯅ ꯉꯁꯥꯏꯒꯤ ꯃꯇꯧꯒꯨꯝꯅ ꯑꯩꯈꯣꯏꯁꯨ ꯀ꯭ꯂꯤꯟꯇꯟꯅ ꯊꯧꯗꯨꯅ ꯑꯗꯨꯝ ꯍꯜꯂꯛꯂꯝꯃꯤ꯫ ꯉꯁꯥꯏ ꯃꯃꯥꯡꯗ ꯀꯣꯂꯦꯖ ꯆꯪꯉꯔꯣꯏ ꯍꯥꯏꯅꯕ ꯄ꯭ꯂꯥꯟꯗꯨꯁꯨ ꯀꯥꯏꯔꯦ꯫ ꯄ꯭ꯔꯤꯟꯁꯤꯄꯥꯜꯒꯤ ꯀꯥꯗ ꯆꯪꯗꯨꯅ ꯈꯣꯟꯊꯤꯁꯨ ꯐꯅ ꯌꯥꯝ ꯆꯥꯔꯝꯃꯤ꯫ "ꯅꯣꯏ ꯇꯥꯟꯊꯣꯛꯑꯣꯔꯥ?" ꯍꯥꯏꯕ ꯐꯥꯎꯕ ꯌꯥꯎꯔꯕꯅꯤ꯫ ꯑꯗꯨꯕꯨ ꯈꯔ ꯍꯥꯏꯖꯟꯅꯗꯨꯅ ꯐꯥꯏꯟ ꯈꯔ ꯊꯤꯖꯒꯦ ꯍꯥꯏꯕꯗꯒꯤ ꯌꯥꯔꯛꯈꯤ꯫ ꯑꯩꯈꯣꯏꯒꯤ ꯀ꯭ꯂꯥꯁꯇꯨꯗ ꯌꯥꯝ ꯆꯒꯠꯅꯕ ꯅꯨꯄꯥ ꯏꯇꯣꯝꯕ ꯍꯥꯏꯗꯅ ꯑꯃ ꯌꯥꯎꯔꯤ꯫ ꯃꯗꯨꯅ ꯇꯝꯕꯗꯒꯤ ꯈꯪꯕꯁꯨ ꯑꯣꯏꯔꯝꯈꯤ꯫ ꯁ꯭ꯇꯗꯤ ꯇꯨꯔ ꯆꯠꯂꯨꯕ ꯑꯁꯤꯒꯤ ꯃꯇꯨꯡꯗꯒꯤꯗꯤ ꯊꯣꯛꯍꯟꯅꯤꯡꯗꯕ ꯊꯧꯗꯣꯛ ꯀꯌꯥ ꯑꯃ ꯊꯪꯅ ꯊꯪꯅꯅ ꯑꯗꯨꯝ ꯊꯣꯛꯂꯛꯈꯤ꯫ ꯅꯨꯃꯤꯠꯇꯨꯁꯨ ꯄꯥꯕꯨꯡꯅ ꯑꯩꯁꯤ ꯐꯨꯕ ꯌꯥꯕ ꯐꯨꯔꯒ ꯇꯨꯝꯈꯤꯕꯅꯤ, ꯆꯥꯛ ꯆꯥꯗꯕꯤꯗ꯫ ꯑꯗꯨꯒ ꯃꯪꯁꯤꯗ ꯂꯤꯟꯅ ꯈꯣꯡꯁꯤꯗ ꯆꯤꯛꯇꯅ ꯈꯣꯡ ꯅꯥꯀꯟ ꯑꯃ ꯄꯨꯡꯃꯨ ꯃꯨꯁꯤꯜꯂꯒ ꯆꯠꯄ ꯌꯥꯗ꯭ꯔꯦ ꯍꯥꯏꯗꯨꯅ ꯃꯪꯗꯨꯗ ꯈꯔ ꯂꯥꯎꯔꯝꯃꯤ꯫ ꯑꯩꯗꯤ ꯃꯪꯗ ꯂꯥꯎꯕꯗꯨꯗ ꯇꯥꯏꯕꯪꯗꯁꯨ ꯃꯈꯣꯜ ꯊꯣꯛꯂꯕ ꯃꯥꯜꯂꯦ꯫ ꯀꯥ ꯊꯪꯅꯕꯅꯤꯅ ꯏꯃꯥꯅ ꯇꯥꯗꯨꯅ, "ꯀꯩꯗꯧꯔꯦ ꯏꯕꯨꯡꯉꯣ? ꯃꯉꯛꯅꯔꯕꯣ? ꯍꯧꯒꯠꯂꯨ, ꯍꯧꯒꯠꯂꯨ" ꯍꯥꯏꯗꯨꯅ ꯃꯥꯏꯗ ꯅꯥꯟꯊꯔꯛꯄꯗꯒꯤ ꯑꯩꯁꯨ ꯃꯤꯠ ꯐꯖꯅ ꯁꯤꯡꯂꯛꯈꯤ꯫ ꯏꯃꯥꯅ, "ꯀꯩꯗꯧꯔꯦ ꯏꯕꯨꯡꯉꯣ? ꯆꯥꯛ ꯈꯔ ꯆꯥꯊꯣꯛꯂꯨ ꯂꯥꯛꯑꯣ꯫ ꯅꯁꯥꯗꯨꯁꯨ ꯆꯥꯛ ꯌꯥꯎꯗꯕꯩꯔꯥ ꯀꯩꯅꯣ ꯂꯣꯏ ꯏꯪꯉꯦ, ꯌꯥꯔꯔꯣꯏ, ꯅꯥꯔꯅꯤ" ꯍꯥꯏꯔꯝꯃꯤ꯫ ꯑꯩꯅ, "ꯏꯃꯥ, ꯀꯩꯅꯣ ꯑꯩꯒꯤ ꯃꯪꯁꯤꯗ ꯂꯤꯟꯅ ꯆꯤꯛꯂꯝꯃꯤꯅꯦ ꯈꯣꯡꯁꯤꯗ, ꯆꯩꯅꯥꯕꯨ ꯐꯥꯎꯋꯦ" ꯍꯥꯏꯔꯝꯃꯤ꯫ ꯏꯃꯥꯅ, "ꯍꯣ, ꯀꯩꯁꯨ ꯇꯧꯔꯣꯏ, ꯅꯁꯥꯗꯣ ꯌꯨꯒ ꯅꯄꯥꯒꯒꯤ ꯆꯩꯒꯅꯅꯦ ꯄꯌꯥꯗ ꯃꯤꯍꯨꯟ ꯍꯨꯟꯕ ꯃꯥꯜꯂꯦ, ꯑꯗꯨꯅꯅꯦ ꯄꯥꯡꯒꯜ ꯍꯥꯞꯄꯝꯃꯤꯅꯤ꯫ ꯂꯤꯟꯅ ꯃꯪꯗ ꯆꯤꯛꯄꯁꯤꯗꯤꯅꯦ ꯄꯥꯡꯒꯜ ꯁꯛꯇꯤ ꯍꯥꯞꯄꯦ ꯍꯥꯏꯅꯔꯤꯕꯅꯤ" ꯍꯥꯏꯅ ꯑꯩꯕꯨ ꯐꯥꯊꯕꯤꯔꯝꯃꯤ꯫ ꯑꯁꯨꯝꯅ ꯅꯨꯃꯤꯗꯥꯡ ꯑꯁꯤꯒꯤ ꯃꯇꯨꯡꯗꯒꯤꯗꯤ ꯇꯨꯝꯕ ꯈꯨꯗꯤꯡ ꯂꯤꯟ ꯑꯃꯅ ꯇꯥꯟꯅ ꯇꯥꯟꯅꯗꯨꯅ ꯆꯤꯛꯄꯁꯤ ꯃꯪꯗ ꯑꯗꯨꯝ ꯃꯪꯂꯝꯃꯤ꯫ ꯅꯣꯡꯃꯁꯨ ꯑꯩꯅ, "ꯏꯃꯥ, ꯀꯩꯅꯣ ꯑꯩꯒꯤ ꯃꯪꯁꯤ ꯍꯟꯗꯛꯇꯤ ꯁꯨꯛꯅꯨꯡ ꯅꯨꯡꯉꯥꯏꯇꯦ꯫ ꯑꯁ, ꯂꯤꯟꯅ ꯇꯥꯟꯅ ꯇꯥꯟꯅꯔꯒ ꯑꯗꯨꯝ ꯆꯤꯛꯑꯦꯃꯤ꯫ ꯇꯨꯝꯕ ꯍꯧꯔꯒꯁꯨ ꯏꯁꯥꯁꯦ ꯍꯦꯛꯇꯃꯛ ꯆꯣꯛꯊꯩ" ꯍꯥꯏꯅ ꯍꯥꯏꯔꯝꯃꯤ꯫ ꯃꯁꯤꯗ ꯏꯃꯥꯅ, "ꯏꯕꯨꯡꯉꯣ, ꯏꯃꯥꯗ ꯁꯦꯡꯅ ꯑꯃꯨꯛꯇ ꯍꯥꯏꯌꯣ ꯅꯪꯕꯨ꯫ ꯅꯠꯇꯦ, ꯅꯃꯥꯟꯅꯕꯒ ꯀꯩꯀꯩ ꯄꯨꯜꯂꯒ ꯌꯨꯗꯒꯤ ꯍꯦꯟꯕ ꯑꯇꯩ ꯀꯔꯤ ꯀꯔꯤ ꯅꯤꯁꯥ ꯁꯤꯖꯤꯟꯅꯒꯦ?" ꯍꯥꯏꯅ ꯍꯪꯂꯝꯃꯤ꯫ ꯑꯩꯅꯁꯨ, "ꯌꯥꯔꯦ, ꯌꯥꯝ ꯍꯩꯅꯗ꯭ꯔꯦꯀꯣ, ꯏꯁꯥ ꯅꯨꯡꯉꯥꯏꯇ꯭ꯔꯦꯒ ꯍꯥꯏꯖꯔꯔꯣꯏ" ꯍꯥꯏꯔꯝꯃꯤ꯫ ꯑꯁꯦꯡꯕꯃꯛꯁꯨ ꯑꯩ ꯑꯇꯩ ꯅꯤꯁꯥ ꯄꯁꯥꯗꯤ ꯌꯨꯗꯒꯤ ꯍꯦꯟꯕ ꯀꯔꯤꯃꯠꯇ ꯁꯤꯖꯤꯟꯅꯕ ꯂꯩꯇꯦ꯫ ꯑꯗꯨꯕꯨ ꯑꯩꯅ ꯐꯅ ꯌꯥꯝ ꯍꯥꯏꯔꯕꯁꯨ ꯏꯃꯥꯗꯤ ꯏꯊꯥ ꯊꯥꯖꯗꯕꯒꯤ ꯃꯑꯣꯡꯗ ꯇꯧꯔꯝꯃꯤ꯫ ꯃꯔꯝ ꯑꯁꯤꯅ ꯑꯩꯅ ꯃꯪ ꯅꯨꯡꯉꯥꯏꯇꯦ, ꯏꯁꯥ ꯁꯣꯟꯊꯩ ꯍꯥꯏꯕꯁꯤꯗ ꯀꯔꯤꯃꯠꯇ ꯍꯦꯟꯅ ꯃꯨꯟꯅ ꯂꯧꯁꯤꯟꯗꯕꯒꯨꯝ ꯇꯧꯔꯝꯃꯤ꯫ ꯏꯃꯨꯡꯒꯤ ꯃꯤ ꯑꯇꯩꯒ ꯂꯩꯃꯤꯟꯅꯔꯗꯤ ꯀꯔꯤꯃꯠꯇ ꯇꯧꯗꯦ, ꯑꯗꯨꯕꯨ ꯏꯇꯣꯝꯇ ꯂꯩꯕ ꯃꯇꯝꯗ ꯅꯥꯀꯣꯡ ꯑꯁꯤꯗ ꯖꯤꯡ ꯖꯤꯡ ꯂꯥꯎꯔꯛꯂꯒ ꯀ꯭ꯔꯤꯡ ꯀ꯭ꯔꯤꯡ ꯍꯥꯏꯗꯨꯅ ꯌꯥꯝꯅ ꯊꯨꯅ ꯁꯔꯤꯛ ꯈꯤꯡꯕꯗꯧꯅ ꯇꯧꯕ ꯃꯈꯣꯜ ꯑꯃꯁꯨ ꯑꯗꯨꯝ ꯇꯥꯔꯛꯂꯝꯃꯤ꯫ ꯌꯥꯝꯅ ꯉꯛꯂꯤꯕꯁꯨ ꯏꯇꯣꯝꯇ ꯂꯩꯔꯕ ꯀꯥꯟꯗꯇ ꯇꯥꯔꯛꯄ ꯃꯈꯣꯜꯅꯤ꯫ ꯃꯔꯝ ꯑꯁꯤꯅ ꯏꯃꯥꯈꯣꯏꯗ ꯃꯈꯣꯜꯁꯤ ꯇꯥꯕ꯭ꯔꯥ ꯍꯥꯏꯗꯨꯅ ꯍꯪꯅꯕꯒꯤ ꯇꯥꯟꯖꯥꯁꯨ ꯂꯩꯔꯝꯗꯦ꯫ ꯑꯩꯁꯨ ꯃꯈꯣꯜꯗꯣ ꯑꯗꯨꯝ ꯇꯥꯁꯤꯜꯂꯛꯄꯗꯨꯗ ꯀꯣꯛ ꯆꯤꯛꯄ ꯑꯃ ꯌꯥꯎꯔꯛꯄꯗꯒꯤ, "ꯏꯃꯥ, ꯀꯔꯤꯅꯣ ꯑꯩꯈꯣꯏ ꯌꯨꯝꯊꯪꯅꯕꯒꯤ ꯏꯃꯨꯡꯗꯒ ꯅꯣꯡꯉꯥꯟꯕꯗꯒꯤ ꯅꯨꯃꯤꯠ ꯇꯥꯕ ꯐꯥꯎꯕ ꯁꯔꯤꯛ ꯈꯤꯡꯕ ꯌꯥꯎꯔ ꯃꯥꯜꯂꯦ, ꯇꯥꯅꯤꯡꯗꯕꯅ" ꯍꯥꯏꯔꯝꯃꯤ꯫ ꯏꯃꯥꯅ ꯑꯃꯨꯛ, "ꯀꯩꯅꯣ ꯏꯕꯨꯡꯉꯣ, ꯌꯥꯔꯦ ꯌꯥꯔꯦ, ꯇꯞꯅ ꯉꯥꯡꯉꯨ, ꯅꯄꯥꯅꯒ ꯇꯥꯔꯒ ꯑꯃꯨꯛ ꯉꯥꯎꯔꯦꯅ ꯑꯉꯥꯎꯕ ꯃꯌꯥꯝꯒꯤꯅꯦ ꯂꯩꯐꯝꯗꯨꯗ ꯊꯝꯕꯤꯔꯅꯤ ꯑꯃꯨꯛ" ꯍꯥꯏꯅ ꯀꯔꯦꯝꯅꯅ ꯈꯨꯝꯂꯛꯂꯝꯃꯤ꯫ ꯑꯩꯁꯨ ꯎꯄꯥꯏ ꯂꯩꯇ ꯏꯇꯣꯝꯇ ꯈꯥꯡꯕ ꯇꯥꯔꯝꯃꯤ꯫ ꯑꯁꯨꯝꯅ ꯑꯩꯁꯤ ꯃꯪꯒ ꯅꯨꯡꯉꯥꯏꯇꯕꯒ ꯅꯥꯀꯣꯡꯁꯤꯗ ꯀꯩꯀꯩ ꯇꯥꯕꯒ ꯋꯥꯅ ꯂꯩꯔꯤꯉꯩ ꯃꯅꯨꯡꯁꯤꯗ ꯅꯣꯡꯃ ꯅꯨꯡꯊꯤꯜ ꯑꯃ ꯒꯥꯔꯤ ꯑꯆꯧꯕ ꯑꯃ ꯁꯨꯃꯥꯡꯗ ꯊꯧꯖꯤꯜꯂꯛꯄꯒꯤ ꯃꯈꯣꯜ ꯑꯃ ꯇꯥꯔꯛꯈꯤ꯫ ꯑꯩꯁꯨ ꯇꯨꯝꯕ ꯁꯤꯠꯄꯒ ꯃꯄꯥꯟꯗ ꯀꯩꯁꯨ ꯊꯣꯛꯂꯝꯗꯦ꯫ ꯉꯥꯏꯍꯥꯛꯀꯤ ꯃꯇꯨꯡꯗ ꯏꯃꯥꯅ ꯆꯪꯂꯛꯇꯨꯅ, "ꯏꯕꯨꯡꯉꯣ, ꯅꯪꯒꯤ ꯅꯃꯥꯟꯅꯕ ꯃꯣꯍꯦꯟꯒ ꯁꯨꯟꯗꯔꯒ ꯂꯥꯛꯂꯤꯌꯦ, ꯅꯪꯕꯨ ꯑꯃꯨꯛꯇ ꯊꯣꯛꯂꯛꯎꯅꯦ" ꯍꯥꯏꯅ ꯍꯥꯏꯔꯛꯈꯤ꯫ ꯑꯩꯁꯨ, "ꯑꯦ, ꯀꯩꯅꯣ ꯃꯣꯏ ꯑꯅꯤꯗꯤ ꯌꯥꯝ ꯊꯥꯖꯗꯅ ꯂꯥꯛꯏꯅ, ꯀꯔꯤ ꯂꯩꯔꯖꯥꯠꯅꯣ?" ꯍꯥꯏꯔꯝꯗꯨꯅ ꯃꯄꯥꯟꯗ ꯊꯣꯛꯀꯦ ꯇꯧꯔꯝꯃꯤ꯫ ꯃꯇꯝꯁꯤꯗ ꯏꯃꯥꯅ "ꯉꯥꯏꯈꯣ" ꯍꯥꯏꯗꯨꯅ ꯐꯥꯔꯒ, "ꯅꯪꯅꯦ, ꯅꯣꯡ ꯅꯤꯅꯤꯁꯤꯗꯤ ꯑꯃꯨꯛꯇ ꯒ꯭ꯌꯥꯟ ꯇꯥꯅ ꯂꯩꯕ ꯌꯥꯕ꯭ꯔꯥ ꯌꯦꯡꯁꯤꯀꯣ, ꯏꯃꯥꯒꯤ ꯏꯕꯨꯡꯉꯣ꯫ ꯃꯣꯏꯒ ꯆꯠꯂꯨꯔꯅꯨ꯫ ꯏꯃꯥ ꯆꯥ ꯂꯣꯜꯂꯛꯀꯦ, ꯁ꯭ꯋꯥꯏꯗ ꯋꯥꯔꯤ ꯉꯥꯏꯍꯥꯛ ꯁꯥꯟꯅꯔꯒ ꯉꯥꯏꯍꯥꯛ ꯂꯩꯃꯤꯟꯅꯔꯒ ꯊꯥꯗꯣꯛꯈ꯭ꯔꯣ" ꯍꯥꯏꯔꯝꯃꯤ꯫ ꯑꯩꯁꯨ ꯏꯃꯨꯡꯗ ꯀꯨꯏꯅ ꯂꯩꯁꯤꯜꯂꯛꯄꯒ ꯃꯈꯣꯏ ꯑꯅꯤ ꯂꯥꯛꯄꯗꯨꯗꯗꯤ ꯍꯥꯟꯅꯒꯤꯒ ꯔꯥꯒ ꯈꯔ ꯂꯩꯕꯒ ꯀꯣꯏꯕ ꯌꯥꯝꯅ ꯆꯠꯅꯤꯡꯂꯛꯂꯝꯃꯤ꯫ ꯑꯗꯨꯕꯨ ꯏꯃꯥꯅ ꯀꯟꯅ ꯍꯥꯏꯕꯗꯨꯗ ꯑꯩ ꯆꯠꯂꯔꯣꯏ ꯍꯥꯏꯅꯗꯤ ꯈꯜꯂꯝꯃꯤ꯫ ꯑꯁꯨꯝꯅ ꯑꯩꯁꯤ ꯀꯥꯗꯒꯤ ꯃꯄꯥꯟ ꯊꯣꯛꯇꯨꯅ ꯃꯣꯍꯦꯟꯒ ꯁꯨꯟꯗꯔꯒ ꯂꯥꯛꯂꯤꯕꯗꯨꯗ, "ꯀꯩꯗꯧꯔꯒꯦ? ꯀꯩ ꯅꯤꯡꯁꯤꯡꯉꯛꯏꯅꯣ ꯑꯩꯈꯣꯏꯗꯒ ꯂꯥꯛꯂꯤꯁꯤꯕꯣ?" ꯍꯥꯏꯅ ꯍꯪꯂꯝꯃꯤ꯫ ꯃꯈꯣꯏ ꯑꯅꯤꯗꯤ ꯌꯥꯝꯅ ꯃꯊꯥ ꯁꯥꯕꯒꯤ ꯃꯑꯣꯡꯗ ꯃꯀꯣꯛ ꯑꯗꯨ ꯄꯥꯏꯗꯅ ꯂꯩꯔꯝꯕꯅꯤ꯫ ꯑꯩꯅ ꯑꯃꯨꯛꯀꯁꯨ, "ꯀꯔꯤꯅꯣꯅꯦ ꯌꯥꯝ ꯃꯊꯥ ꯁꯥꯕꯒꯤ ꯃꯑꯣꯡꯗ ꯅꯀꯣꯛꯀ ꯄꯥꯏꯔꯤꯗꯨꯕꯣ?" ꯍꯥꯏꯅ ꯍꯪꯖꯤꯜꯂꯝꯃꯤ꯫ ꯁꯨꯟꯗꯔꯅ ꯌꯥꯝꯅ ꯇꯞꯅ, "ꯚꯥꯏ, ꯀ꯭ꯂꯤꯟꯇꯟꯗꯣ ꯂꯩꯇ꯭ꯔꯦ" ꯍꯥꯏꯔꯛꯈꯤ꯫ ꯑꯩꯗꯤ ꯃꯥꯒꯤ ꯋꯥꯉꯥꯡꯗꯨꯗ ꯐꯥꯒꯤ ꯅꯠꯇ꯭ꯔꯦ ꯍꯥꯏꯕꯁꯤ ꯈꯪꯂꯝꯃꯤ꯫ ꯁꯨꯟꯗꯔ ꯐꯥꯒꯤ ꯐꯔꯥꯡ ꯌꯥꯝꯅ ꯇꯧꯖꯔꯕꯁꯨ ꯁꯤꯒꯨꯝꯕ ꯃꯇꯥꯡ ꯆꯥꯗꯕ ꯐꯥꯒꯤꯁꯤꯗꯤ ꯀꯩꯗꯧꯅꯨꯡꯗ ꯇꯧꯔꯛꯑꯣꯏ ꯍꯥꯏꯕꯁꯤ ꯈꯪꯂꯝꯃꯤ꯫ ꯑꯩꯅ, "ꯀꯩꯅꯣ ꯁꯨꯟꯗꯔ? ꯑꯁꯦꯡꯕꯩꯔꯥ ꯍꯥꯏꯔꯤꯁꯤꯕꯣ? ꯑꯩꯕꯨ ꯚꯥꯞ ꯑꯃ ꯇꯥꯗ꯭ꯔꯦ" ꯍꯥꯏꯅ ꯍꯥꯏꯔꯝꯃꯤ꯫ ꯑꯩꯁꯦ ꯅꯨꯡꯉꯥꯏꯔꯛꯇꯕꯒꯤ ꯊꯕꯥꯛꯁꯤ ꯐꯨꯡꯒꯠꯄꯒꯨꯝꯅ ꯇꯧꯔꯝꯃꯤ ꯀ꯭ꯂꯤꯟꯇꯟ ꯂꯩꯇꯕꯒꯤ ꯄꯥꯎ ꯑꯁꯤꯗ꯫ ꯑꯗꯨꯕꯨ ꯃꯈꯣꯏ ꯑꯅꯤꯅ ꯊꯣꯛꯈꯤꯕ ꯊꯧꯗꯣꯛ ꯄꯨꯝꯕ ꯑꯩꯉꯣꯟꯗ ꯃꯔꯤꯛ ꯆꯨꯝꯅ ꯇꯝꯂꯛꯈꯤ꯫ ꯀ꯭ꯂꯤꯟꯇꯟꯁꯤ ꯒꯥꯔꯤ ꯑꯦꯛꯁꯤꯗꯦꯟꯗ ꯂꯩꯇꯕꯅꯤ꯫ ꯃꯍꯥꯛꯀꯤ ꯃꯤꯁꯤꯗꯨ ꯃꯌꯥꯝꯗ ꯃꯌꯦꯛ ꯁꯦꯡꯅꯗꯤ ꯇꯝꯖꯔꯔꯣꯏ, ꯑꯗꯨꯕꯨ ꯃꯊꯕꯥꯛꯇ ꯑꯗꯨꯝ ꯎꯅ ꯂꯦꯡꯖꯤꯟꯕꯗꯒꯤ ꯈꯨꯗꯛꯇꯨꯗ ꯀꯟꯕ ꯉꯝꯗꯅ ꯁꯤꯕꯅꯤ꯫ ꯃꯍꯥꯛꯅ ꯒꯥꯔꯤ ꯊꯧꯗꯨꯅ ꯆꯠꯈꯤꯕ ꯂꯩꯈꯤꯗꯕ ꯅꯨꯃꯤꯠ ꯑꯗꯨ ꯃꯣꯍꯦꯟꯈꯣꯏ, ꯁꯨꯟꯗꯔꯈꯣꯏꯒ ꯑꯃꯗꯤ ꯑꯇꯣꯞꯄ ꯃꯃꯥꯟꯅꯕ ꯈꯔꯒ ꯄꯨꯜꯂꯝꯃꯤ ꯍꯥꯏ꯫ ꯃꯥꯅ ꯂꯩꯈꯤꯗ꯭ꯔꯤꯕ ꯑꯗꯨ ꯅꯤꯁꯥ ꯄꯁꯥ ꯆꯥꯁꯤꯜꯂꯒ ꯒꯥꯔꯤ ꯊꯧꯕꯒꯤꯗꯤ ꯅꯠꯇꯦ꯫ ꯅꯨꯃꯤꯠꯇꯨꯗꯤ ꯄꯥꯔꯇꯤ ꯇꯧꯔꯕꯁꯨ ꯌꯨ ꯈꯔ ꯈꯛꯇꯅꯤ ꯍꯥꯏ ꯀ꯭ꯂꯤꯟꯇꯟꯅ ꯊꯛꯈ꯭ꯔꯤꯕꯗꯨ꯫ ꯑꯗꯨꯒ ꯃꯌꯨꯝꯗ ꯃꯃꯥ ꯃꯁꯥ ꯅꯨꯡꯉꯥꯏꯍꯧꯗꯦ ꯍꯥꯏꯗꯨꯅ ꯆꯠꯈꯤꯕꯅꯤ꯫ ꯑꯁꯨꯝꯅ ꯑꯩꯁꯨ ꯃꯤꯠꯇ ꯄꯤ ꯏꯍꯧꯔꯛꯇꯨꯅ ꯃꯈꯣꯏ ꯑꯅꯤꯅ ꯋꯥꯔꯤ ꯑꯗꯨ ꯇꯝꯕꯗꯒꯤ ꯊꯋꯥꯏ ꯑꯁꯨꯛꯀꯤ ꯃꯇꯤꯛ ꯅꯨꯡꯉꯥꯏꯔꯝꯗꯦ꯫ "ꯑꯣꯟꯊꯣꯛꯄꯅꯤꯗ ꯚꯥꯏ, ꯅꯪꯒꯤ ꯃꯇꯝ ꯋꯥꯠꯂꯤꯕꯅꯤꯅꯦ, ꯌꯥꯝꯅ ꯊꯥꯖꯗꯦ" ꯍꯥꯏꯅ ꯆꯤꯟ ꯑꯁꯤꯗ ꯁꯣꯟꯖꯔꯝꯃꯤ꯫ ꯃꯣꯍꯦꯟꯅ, "ꯁꯅꯥꯍꯜ, ꯀ꯭ꯂꯤꯟꯇꯟꯈꯣꯏ ꯄꯥꯕꯨꯡꯗꯨꯁꯨ ꯍꯣꯁꯄꯤꯇꯥꯜꯗ ꯋꯥꯟꯊꯕꯒꯤ ꯂꯩꯍꯧꯔꯤꯕꯅꯤ꯫ ꯃꯈꯣꯏ ꯏꯃꯨꯡꯗꯣ ꯄꯨꯔꯥ ꯐꯤꯕꯝ ꯑꯃ ꯇꯥꯍꯧꯗ꯭ꯔꯦ꯫ ꯅꯪꯁꯨ ꯂꯣꯏꯁꯤꯜꯂꯛꯑꯣ, ꯆꯠꯂꯨꯔꯁꯤ" ꯍꯥꯏꯅ ꯍꯥꯏꯔꯛꯄꯗꯒꯤ ꯏꯃꯥꯗ ꯐꯖꯅ ꯍꯥꯏꯔꯝꯗꯨꯅ ꯑꯩꯈꯣꯏ ꯑꯍꯨꯝ ꯀ꯭ꯂꯤꯟꯇꯟ ꯍꯣꯏ ꯃꯌꯨꯝꯗ ꯂꯥꯛꯈꯤ꯫ ꯑꯁꯨꯝꯅ ꯀ꯭ꯂꯤꯟꯇꯟꯒꯤ ꯃꯊꯧ ꯃꯉꯝ ꯂꯣꯏꯗ꯭ꯔꯤ ꯐꯥꯎꯕ ꯃꯈꯣꯏꯗ ꯐꯅ ꯁꯥꯡꯅ ꯂꯩꯔꯝꯃꯤ꯫ ꯃꯔꯛ ꯑꯁꯤꯗꯁꯨ ꯑꯩꯒꯤ ꯏꯁꯥꯁꯤꯗ ꯃꯊꯣꯡ ꯃꯔꯝ ꯈꯪꯗꯅ ꯄꯪꯍꯥꯗ ꯍꯥꯀꯠꯆꯕ ꯑꯃ ꯇꯧꯔꯛꯈꯤ꯫ ꯑꯍꯥꯟꯕꯗꯗꯤ ꯇꯤꯂꯥꯏꯈꯨꯝꯕꯤ ꯆꯨꯕꯣꯏ ꯈꯟꯕꯅꯤ꯫ ꯑꯩꯅ ꯌꯨꯝꯗ ꯍꯜꯂꯛꯂꯕ ꯃꯇꯝꯅꯤ꯫ ꯅꯨꯃꯤꯠ ꯑꯗꯨ ꯃꯄꯥꯟꯗ ꯐꯝꯗꯨꯅ ꯂꯩꯀꯥꯏꯒꯤ ꯑꯉꯥꯡ ꯑꯃꯒ ꯏꯃꯥꯒꯅ ꯍꯩ ꯃꯦꯠꯂꯝꯃꯤ꯫ ꯑꯩꯁꯨ ꯅꯥꯀꯟꯗꯨꯗ ꯑꯗꯨꯝ ꯐꯝꯕꯅꯤ꯫ ꯁꯨꯝ ꯐꯝꯂꯝꯕꯗꯒꯤ ꯅꯪꯒꯟꯁꯤ ꯃꯔꯦꯡ ꯃꯔꯦꯡ ꯆꯠꯂꯛꯄꯅꯤ꯫ "ꯏꯃꯥ, ꯑꯩ ꯅꯪꯒꯟꯁꯤꯗ ꯇꯤꯟ ꯀꯥꯕ꯭ꯔꯅ ꯑꯃꯨꯛꯇ ꯌꯦꯡꯉꯨꯕ꯫ ꯀꯔꯤꯅꯣ ꯃꯔꯦꯡ ꯃꯔꯦꯡ ꯆꯠꯂꯤꯁꯤꯕꯣ?" ꯍꯥꯏꯔꯝꯃꯤ꯫ ꯏꯃꯥꯅ, "ꯇꯨꯀꯠꯆꯩꯍꯦ ꯏꯕꯨꯡꯉꯣ, ꯅꯥꯇꯩ ꯆꯥꯈꯤꯗ꯭ꯔꯦꯍꯦ꯫ ꯍꯩ ꯀꯟꯅ ꯃꯦꯠꯂꯤꯉꯩꯁꯤꯗ ꯈꯨꯠꯀ ꯁꯪꯗꯦ, ꯑꯁ꯭ꯋꯥꯏꯗ ꯆꯠꯂꯨ" ꯍꯥꯏꯅ ꯂꯥꯎꯔꯛꯈꯤ꯫ ꯑꯩꯅ ꯑꯃꯨꯛ, "ꯏꯃꯥ, ꯑꯁꯦꯡꯕꯩꯅꯦ, ꯑꯩ ꯂꯥꯝꯕ ꯐꯪꯗ꯭ꯔꯦꯕ" ꯍꯥꯏꯔꯝꯃꯤ꯫ ꯃꯁꯤꯗ ꯑꯉꯥꯡꯗꯨꯅ ꯆꯪꯁꯤꯜꯂꯛꯂꯒ, "ꯑꯩ ꯑꯣꯏꯅ ꯌꯦꯡꯕꯤꯒꯦ" ꯍꯥꯏꯗꯨꯅ ꯑꯩꯒꯤ ꯃꯣꯖꯥ ꯐꯨꯔꯤꯠꯇꯨ ꯊꯥꯡꯒꯠꯇꯨꯅ ꯌꯦꯡꯂꯝꯃꯤ꯫ ꯃꯁꯤꯗ ꯑꯉꯥꯡꯗꯨꯅ, "ꯏꯃꯥꯕꯣꯛ, ꯀꯩꯅꯣ ꯁꯤꯕꯨ, ꯃꯥꯒꯤ ꯅꯪꯒꯟꯁꯤꯕꯨ ꯏꯔꯨꯖꯗ꯭ꯔ ꯃꯥꯜꯂꯦ, ꯌꯥꯝ ꯍꯩꯅꯗꯤꯌꯦ" ꯍꯥꯏꯔꯛꯄꯅꯤ꯫ ꯑꯩꯅ, "ꯍꯩ ꯑꯉꯥꯡ, ꯏꯔꯨꯖꯗ꯭ꯔꯕ ꯀꯥꯏꯗꯤ ꯀꯩꯅꯣ?" ꯍꯥꯏꯔꯝꯃꯤ꯫ ꯃꯥꯅ ꯑꯃꯨꯛ, "ꯁꯤꯗ ꯑꯃꯨ ꯑꯃꯨꯕ ꯀꯣꯏꯔꯤꯛ ꯀꯣꯏꯔꯤꯛ ꯀꯣꯏꯅ ꯃꯌꯥꯝ ꯑꯃ ꯂꯩꯔꯤꯁꯦ" ꯍꯥꯏꯅ ꯍꯥꯏꯔꯝꯃꯤ꯫ ꯑꯩꯁꯨ ꯑꯉꯥꯡꯗꯨꯒꯤ ꯋꯥꯗꯨꯗ ꯊꯨꯛ ꯂꯥꯎꯕ ꯑꯃꯗꯤ ꯐꯥꯎꯔꯛꯈꯤ꯫ ꯏꯃꯥꯁꯨ ꯑꯩꯈꯣꯏꯅ ꯉꯥꯡꯅꯔꯤꯕꯗꯨ ꯇꯥꯕꯗꯒꯤ ꯆꯪꯁꯤꯜꯂꯛꯇꯨꯅ ꯌꯦꯡꯂꯝꯃꯤ꯫ ꯃꯇꯝꯁꯤꯗ ꯏꯃꯥꯅ, "ꯍꯩꯃꯥ, ꯀꯔꯤꯅꯣ ꯃꯌꯥꯝꯁꯤꯗꯤ ꯏꯕꯨꯡꯉꯣ, ꯅꯪꯕꯨ ꯀꯗꯥꯏ ꯀꯗꯥꯏꯗꯒ ꯆꯪꯂꯨꯔꯒꯦ? "ꯀꯩꯅꯣ ꯇꯧꯔꯤꯁꯤꯕꯣ?" ꯍꯥꯏꯅ ꯌꯥꯝꯅ ꯄꯥꯈꯠꯅ ꯍꯥꯏꯔꯛꯂꯝꯃꯤ꯫ ꯑꯩꯁꯨ, "ꯑꯩ ꯈꯪꯗꯦ ꯃꯤ, ꯀꯔꯤꯅꯣ ꯅꯣꯏꯅ ꯄꯉꯥꯡꯗ ꯉꯥꯡꯉꯤꯗꯨꯕꯣ?" ꯍꯥꯏꯔꯝꯃꯤ꯫ ꯏꯃꯥꯅ, "ꯍꯦꯟꯊꯣꯏ, ꯆꯠꯂꯨ, ꯃꯤꯡꯖꯦꯜ ꯃꯆꯥ ꯑꯃ ꯂꯧꯊꯣꯛꯂꯨꯆꯣ" ꯍꯥꯏꯗꯨꯅ ꯑꯉꯥꯡꯗꯨꯗ ꯃꯤꯡꯁꯦꯜ ꯑꯃ ꯂꯧꯊꯣꯛꯍꯜꯂꯝꯃꯤ, ꯑꯗꯨꯒ ꯑꯩꯉꯣꯟꯗ ꯁꯤꯟꯅꯔꯛꯂꯝꯃꯤ꯫ ꯑꯩꯁꯨ ꯃꯤꯡꯖꯦꯜꯗꯨ ꯄꯥꯏꯔꯒ ꯍꯧꯒꯠꯇꯨꯅ ꯎꯈꯣꯛꯇꯦꯟꯗꯨꯗ ꯊꯦꯠꯂꯤꯕ ꯃꯤꯡꯁꯦꯜ ꯈꯔ ꯆꯥꯎꯕ ꯑꯗꯨꯗ ꯑꯣꯟꯁꯤꯟꯗꯨꯅ ꯅꯪꯒꯟꯁꯤ ꯌꯦꯡꯂꯝꯃꯤ꯫ ꯑꯩꯅ ꯑꯁꯨꯝꯅ ꯌꯦꯡꯕ ꯃꯇꯝꯗꯗꯤ ꯑꯩꯒꯤ ꯅꯪꯒꯟꯁꯤꯗ ꯐꯨꯔꯤꯔꯥ ꯀꯩꯅꯣꯁꯨ ꯈꯪꯗꯕ ꯃꯀꯣꯏ ꯃꯀꯣꯏ ꯀꯣꯏꯕ ꯑꯃꯨꯕ ꯃꯌꯥꯝ ꯑꯃ ꯅꯪꯒꯟꯁꯤꯗ ꯂꯩꯔꯝꯕꯅꯤ꯫ ꯑꯁꯨꯛꯀꯤ ꯃꯇꯤꯛ ꯌꯥꯝꯈ꯭ꯔꯦ꯫ ꯃꯐꯝ ꯃꯐꯝꯗꯁꯨ ꯐꯨꯒ꯭ꯔꯤꯗꯧꯅ ꯃꯔꯨꯝ ꯃꯔꯨꯝ ꯁꯧꯕꯁꯨ ꯌꯥꯎꯔꯝꯃꯤ꯫ ꯑꯩ ꯐꯤꯕꯝ ꯑꯗꯨ ꯎꯕꯗ ꯏꯁꯥꯗ ꯌꯥꯝꯅ ꯇꯨꯀꯠꯆꯕ ꯑꯃ ꯐꯥꯎꯔꯝꯃꯤ꯫ ꯑꯩꯁꯨ ꯌꯥꯝ ꯍꯩꯅꯗꯅ, "ꯑꯁ, ꯀꯔꯤꯅꯣ ꯇꯧꯔꯤꯁꯤꯕꯣ? ꯏꯃꯥ, ꯁꯤꯕꯨ ꯀꯩꯗꯧꯔꯤꯅꯣ? ꯐꯨꯔꯤꯔꯣ?" ꯍꯥꯏꯔꯝꯃꯤ꯫ ꯏꯃꯥꯁꯨ, "ꯈꯪꯗꯦꯅꯦ ꯏꯕꯨꯡꯉꯣ, ꯑꯩꯁꯨ ꯑꯃꯨꯛꯇ ꯎꯗ꯭ꯔꯤ ꯅꯪꯒꯤꯁꯦ꯫ ꯅꯪꯕꯨ ꯀꯩꯀꯩ ꯆꯥꯟꯅꯗꯕ ꯄꯣꯠꯀ ꯆꯥꯔꯨꯔꯒꯦꯅꯦ?" ꯍꯥꯏꯅ ꯍꯪꯂꯛꯂꯝꯃꯤ꯫ ꯑꯩꯁꯨ ꯏꯁꯥꯗ ꯊꯣꯛꯂꯛꯂꯤꯕ ꯃꯌꯥꯝꯁꯤ ꯀꯔꯤꯅꯣ ꯈꯟꯖꯕꯗꯇ ꯀꯣꯛꯁꯦ ꯉꯥꯎꯔꯝꯃꯤ꯫ ꯏꯃꯥꯅ ꯀꯔꯤ ꯀꯔꯤꯅꯣ ꯑꯈꯪꯕꯗꯒꯤꯅꯤ ꯍꯥꯏꯗꯨꯅ ꯍꯤꯗꯥꯛ ꯃꯍꯤ ꯈꯔ ꯄꯨꯔꯛꯇꯨꯅꯁꯨ ꯅꯨꯃꯤꯗꯥꯡꯗꯨꯃ ꯇꯩꯔꯝꯃꯤ꯫ ꯑꯩꯅ, "ꯏꯃꯥ, ꯑꯩꯒꯤꯁꯦ ꯈꯣꯏꯗꯧ ꯃꯈꯥꯒꯤꯁꯤꯗꯁꯨ ꯃꯌꯥꯝ ꯁꯟꯗꯣꯔꯛꯑꯦ, ꯀꯃꯥꯏ ꯇꯧꯅꯤ?" ꯍꯥꯏꯔꯝꯃꯤ꯫ ꯏꯃꯥꯅꯁꯨ, "ꯌꯦꯡꯒꯦ, ꯌꯦꯡꯒꯦ, ꯀꯗꯥꯏꯅꯣ? ꯑꯣꯟꯊꯣꯛꯄꯅꯤꯗ, ꯀꯔꯤꯕꯨ ꯑꯣꯏꯔꯤꯕꯅꯣ ꯈꯪꯗꯦ ꯅꯪꯒꯤꯁꯦ꯫ ꯅꯣꯏ ꯅꯄꯨꯗ ꯆꯠꯂꯨꯔꯁꯤ꯫ ꯂꯝꯒ ꯂꯥꯞꯄꯁꯤꯗ ꯈꯨꯗꯣꯡ ꯆꯥꯗꯕꯒꯤꯅꯤ ꯅꯍꯥꯟꯒꯩ ꯆꯠꯇ꯭ꯔꯤꯁꯤꯅ" ꯍꯥꯏꯅ ꯍꯥꯏꯔꯛꯂꯝꯃꯤ꯫ ꯃꯥꯅꯤ, ꯑꯩꯈꯣꯏ ꯏꯃꯥꯕꯨ ꯄꯣꯛꯄ ꯃꯄꯥꯕꯨꯡꯁꯤ ꯃꯇꯝ ꯑꯃꯗ ꯌꯥꯝꯅ ꯐꯥꯎꯔꯝꯕ ꯑꯃꯥꯏꯕ ꯑꯃꯈꯛꯅꯤ꯫ ꯍꯧꯖꯤꯛꯇꯕꯨ ꯑꯍꯜ ꯑꯣꯏꯁꯤꯜꯂꯛꯄꯒꯤ ꯃꯃꯤꯠ ꯈꯔ ꯎꯗꯕ, ꯃꯅꯥ ꯈꯔ ꯇꯥꯊꯤꯕ ꯑꯁꯤꯗ ꯃꯤ ꯌꯦꯡꯗ꯭ꯔꯕꯒꯤ ꯋꯥꯅꯤ꯫ ꯑꯩꯅ ꯅꯥꯔꯤꯕꯁꯤ ꯃꯉꯣꯟꯗ ꯅꯍꯥꯟ ꯆꯠꯄ ꯌꯥꯔꯕꯅꯤ, ꯑꯗꯨꯕꯨ ꯂꯝ ꯂꯥꯞꯄꯗꯨꯗ ꯐꯔꯛ ꯇꯥꯕꯒꯤ ꯂꯩꯕꯅꯤ꯫ ꯑꯁꯨꯝꯅ ꯅꯨꯃꯤꯠ ꯑꯐꯕ ꯑꯃ ꯌꯦꯡꯗꯨꯅ ꯏꯃꯥꯒ ꯑꯩꯒ ꯏꯃꯥꯒꯤ ꯃꯄꯥꯝꯗ ꯆꯠꯂꯝꯃꯤ꯫ ꯃꯐꯝꯗꯨ ꯌꯧꯔꯕ ꯀꯥꯟꯗ ꯑꯩꯈꯣꯏ ꯏꯃꯥꯅ ꯏꯄꯨꯗ ꯑꯩꯒꯤ ꯏꯁꯥꯗ ꯊꯣꯛꯂꯛꯂꯤꯕ ꯃꯌꯥꯝꯁꯤ ꯂꯣꯏꯅ ꯇꯝꯂꯝꯃꯤ꯫ ꯅꯨꯃꯤꯠ ꯀꯌꯥꯅꯤ ꯁꯨꯔꯦ, ꯍꯥꯀꯠꯆꯕ ꯍꯥꯀꯠꯆꯗꯕ, ꯁꯟꯗꯣꯔꯛꯄ ꯁꯟꯗꯣꯔꯛꯇꯕꯅꯆꯤꯡꯕ ꯑꯀꯨꯞꯄ ꯋꯥꯔꯣꯜ ꯀꯌꯥꯗꯨꯁꯨ ꯍꯥꯏꯔꯝꯃꯤ꯫ ꯏꯄꯨꯅ ꯏꯁꯣꯟ ꯁꯣꯟꯅ, "ꯏꯕꯦꯝꯃ, ꯅꯆꯥꯅꯨꯄꯥꯒꯤꯁꯤꯗꯤ ꯂꯥꯏꯑꯣꯛ ꯇꯤꯜꯑꯣꯛꯄ ꯌꯥꯎꯕꯒꯤ ꯃꯥꯜꯂꯤꯅꯦꯍꯦ꯫ ꯏꯕꯨꯡꯉꯣ, ꯅꯪꯕꯨ ꯅꯁꯥꯁꯤ ꯍꯧꯖꯤꯛ ꯈꯤꯔꯨꯝ ꯈꯤꯔꯨꯝ ꯇꯧꯕ꯭ꯔꯣ?" ꯍꯥꯏꯗꯨꯅ ꯑꯩꯉꯣꯟꯗ ꯑꯣꯟꯁꯤꯜꯂꯒ ꯍꯥꯏꯔꯛꯈꯤ꯫ ꯑꯩꯅ, "ꯑꯗꯨꯃꯛꯇꯤ ꯇꯧꯗꯦ ꯏꯄꯨ, ꯑꯩꯒꯤ ꯏꯁꯥꯗ ꯂꯥꯏꯊꯨꯡ ꯂꯥꯏꯅꯥ ꯄꯛꯄꯗꯧꯅ ꯊꯣꯛꯂꯤ ꯃꯌꯥꯝꯁꯤꯗꯅꯤ" ꯍꯥꯏꯔꯝꯃꯤ꯫ ꯏꯄꯨꯁꯨ ꯇꯞꯅ ꯍꯧꯒꯠꯇꯨꯅ ꯃꯅꯨꯡꯗ ꯆꯪꯂꯨꯔꯒ ꯎꯄꯨ ꯕꯥꯛꯁꯤ ꯃꯆꯥ ꯑꯃ ꯄꯨꯊꯣꯔꯛꯂꯝꯃꯤ꯫ ꯑꯗꯨꯒ ꯎꯄꯨ ꯑꯗꯨꯗꯒꯤ ꯂꯩ ꯑꯉꯧꯕ ꯑꯃ ꯄꯨꯊꯣꯔꯛꯇꯨꯅ ꯑꯩꯒꯤ ꯏꯁꯥꯗ ꯀꯟꯕꯣꯏ ꯅꯥꯟꯕꯣꯏ ꯇꯧꯗꯨꯅ, "ꯏꯕꯨꯡꯉꯣ, ꯅꯁꯥꯗꯨ ꯀꯩꯀꯩ ꯐꯥꯎꯏ ꯍꯧꯖꯤꯛꯇꯤ?" ꯍꯥꯏꯔꯛꯈꯤ꯫ ꯑꯩꯁꯨ ꯍꯟꯗꯛ ꯏꯄꯨꯅ ꯂꯩꯅ ꯊꯦꯡꯕꯣꯏ ꯀꯟꯕꯣꯏ ꯂꯥꯎꯔꯛ ꯇꯧꯔꯛꯄ ꯑꯁꯤꯗꯗꯤ ꯏꯁꯥꯁꯤ ꯏꯪꯊꯝ ꯆꯜꯂꯝꯃꯤ꯫ ꯑꯗꯨꯅ ꯑꯩꯅ, "ꯏꯪꯊꯝ ꯆꯜꯂꯛꯑꯦ ꯏꯄꯨ" ꯍꯥꯏꯔꯝꯃꯤ꯫ ꯃꯈꯥ ꯇꯥꯅ ꯏꯄꯨꯅ ꯃꯅꯨꯡꯗ ꯑꯃꯨꯛ ꯆꯪꯗꯨꯅ ꯏꯟ ꯃꯆꯦꯠ ꯑꯃ ꯄꯨꯊꯣꯔꯛꯂꯝꯃꯤ꯫ ꯑꯗꯨꯒ ꯏꯟ ꯃꯆꯦꯠꯇꯨ ꯄꯥꯏꯔꯒ ꯏꯄꯨꯅ ꯃꯆꯤꯟꯗ ꯂꯥꯏꯋꯥ ꯈꯔ ꯁꯣꯟꯗꯨꯅ ꯁꯥꯐꯨ ꯈꯔ ꯌꯥꯎꯅ ꯑꯩꯒꯤ ꯏꯁꯥ ꯄꯨꯝꯕꯗ ꯃꯥꯏꯗꯒꯤ ꯍꯧꯔꯒ ꯈꯣꯡꯗꯣꯟ ꯐꯥꯎꯕ ꯅꯥꯟꯊꯕꯤꯔꯝꯃꯤ꯫ ꯏꯟꯗꯨ ꯈ꯭ꯔꯧ ꯈ꯭ꯔꯧ ꯂꯥꯎꯕꯅꯤꯅ ꯈꯔꯗꯤ ꯅꯥꯕ ꯐꯥꯎꯔꯝꯃꯤ꯫ ꯏꯄꯨꯅ, "ꯍꯥ ꯏꯕꯦꯝꯃ, ꯅꯆꯥꯅꯨꯄꯥꯒꯤꯁꯦ ꯂꯥꯏ ꯃꯊꯤ ꯐꯣꯡꯕ ꯊꯦꯡꯅꯕꯗ ꯂꯥꯏ ꯑꯣꯛꯅꯕꯅꯤ꯫ ꯃꯥꯕꯨ ꯀꯗꯥꯏ ꯀꯗꯥꯏꯗꯒꯗꯤ ꯆꯪꯂꯨꯒꯦꯅꯦ? ꯅꯈꯣꯏ ꯌꯨꯝꯗꯨꯗꯗꯤ ꯅꯍꯥꯟꯃꯨꯛ ꯏꯄꯥꯅ ꯌꯦꯡꯂꯝꯕꯗ ꯂꯥꯏ ꯇꯤꯟꯒꯤ ꯑꯣꯏꯕ ꯀꯥ ꯍꯦꯟꯕ ꯑꯃꯠꯇ ꯂꯩꯈꯤꯗꯕꯅꯤ꯫ ꯑꯗꯨꯅ ꯌꯨꯝꯗ ꯑꯣꯛꯅꯕꯗꯤ ꯅꯠꯇꯦ, ꯂꯝꯒꯤ ꯂꯥꯏꯅꯤ" ꯍꯥꯏꯔꯛꯈꯤ꯫ ꯏꯄꯨꯅ ꯑꯁꯨꯝꯅ ꯍꯥꯏꯔꯛꯄꯁꯤꯗꯗꯤ ꯑꯩꯅ ꯃꯃꯥꯡ ꯁ꯭ꯇꯗꯤ ꯇꯨꯔ ꯆꯠꯂꯨꯕꯗ ꯃꯄꯥꯟ ꯊꯣꯛꯈꯤꯕ ꯖꯒꯥꯗꯨ ꯅꯤꯡꯁꯤꯡꯂꯛꯈꯤ꯫ ꯑꯩꯁꯨ ꯏꯄꯨꯗ ꯃꯗꯨꯒꯤ ꯋꯥꯔꯤꯗꯨ ꯇꯝꯂꯝꯃꯤ꯫ ꯏꯄꯨꯅꯁꯨ ꯂꯥꯏ ꯑꯣꯛꯅꯕꯅꯤ ꯈꯛ ꯍꯥꯏꯕꯤꯔꯛꯈꯤ, ꯃꯈꯥ ꯇꯥꯕ ꯑꯍꯦꯟꯕ ꯋꯥꯗꯤ ꯀꯔꯤꯃꯠꯇ ꯍꯥꯏꯕꯤꯔꯛꯇꯦ꯫ ꯑꯗꯨꯕꯨ ꯑꯩ ꯏꯁꯥ ꯏꯇꯣꯟꯇ ꯑꯣꯛꯅꯔꯤꯕ ꯂꯥꯏ ꯑꯗꯨꯗꯤ ꯏꯆꯝ ꯆꯝꯕ ꯑꯣꯏꯔꯝꯃꯣꯏ ꯍꯥꯏꯕꯁꯤ ꯊꯥꯖꯩ꯫ ꯀ꯭ꯂꯤꯟꯇꯟꯅ ꯂꯩꯈꯤꯗꯕꯗꯨꯁꯨ ꯃꯔꯝ ꯑꯁꯤꯒ ꯃꯔꯤ ꯂꯩꯅꯩ ꯍꯥꯏꯕꯁꯤ ꯑꯩꯒꯤ ꯑꯣꯏꯅ ꯊꯥꯖꯕꯅꯤ꯫ ꯃꯔꯝꯗꯤ ꯅꯨꯃꯤꯠ ꯑꯗꯨꯗ ꯃꯄꯥꯟ ꯊꯣꯛꯂꯤꯕꯗꯨ ꯀ꯭ꯂꯤꯟꯇꯟ ꯑꯩꯈꯣꯏ ꯑꯅꯤ ꯈꯛꯇꯅꯤ꯫ ꯑꯩꯒꯤ ꯏꯁꯥꯗ ꯊꯣꯛꯂꯝꯕ ꯈꯨꯗꯤꯡꯃꯛꯇꯨꯁꯨ ꯂꯣꯏꯅ ꯍꯟꯖꯤꯟꯈꯤ꯫ ꯍꯣꯏ, ꯆꯨꯝꯃꯤ, ꯑꯩ ꯃꯇꯝꯗꯨꯗ ꯗꯣꯛꯇꯔ ꯆꯠꯇꯅ ꯈꯣꯠꯇꯅ ꯌꯦꯡꯕꯗꯤ ꯌꯦꯡꯈꯤꯗꯦ, ꯑꯗꯨꯕꯨ ꯏꯄꯨꯅ ꯂꯥꯏꯁꯣꯟ ꯇꯤꯟꯁꯣꯟ ꯇꯧꯕꯤꯔꯒ ꯏꯟꯅ ꯏꯁꯥꯗ ꯅꯥꯟꯊꯕꯤꯔꯛꯄ ꯑꯗꯨꯗꯒꯤꯗꯤ ꯄꯨꯡꯐ ꯐꯔꯛꯄꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯃꯔꯝ ꯑꯁꯤꯅ ꯃꯌꯥꯝ, ꯑꯩꯈꯣꯏ ꯃꯩꯇꯩꯒꯤꯗꯤ ꯂꯥꯏꯐꯝ ꯇꯤꯟꯐꯝꯁꯤ ꯌꯥꯝꯅ ꯀꯟꯕꯅꯤ꯫ ꯋꯥꯔꯤ ꯑꯁꯤ ꯑꯩ ꯈꯛꯇꯗ ꯊꯣꯛꯄ ꯅꯠꯇꯦ, ꯁꯤꯒꯨꯝꯕ ꯊꯧꯗꯣꯛꯁꯤ ꯊꯦꯡꯅꯕꯤꯕ ꯃꯤꯁꯨ ꯑꯗꯨꯝ ꯌꯥꯎꯔꯝꯒꯅꯤ ꯍꯥꯏꯕꯁꯤ ꯑꯩꯅ ꯊꯥꯖꯩ꯫ ꯑꯗꯨꯅꯕꯨ ꯑꯩꯈꯣꯏꯒꯤ ꯆꯠꯅꯕꯤꯗ ꯑꯅꯧꯕ ꯈꯪꯗꯕ ꯃꯐꯝ ꯅꯠꯇ꯭ꯔꯒ ꯂꯝꯍꯥꯡꯗ ꯃꯄꯥꯟ ꯊꯣꯛꯄ ꯃꯇꯝꯗ ꯏꯃꯥꯒꯤ ꯇꯝꯄꯥꯛꯇ ꯊꯣꯛꯄꯅꯤ ꯍꯥꯏꯅ ꯍꯥꯏꯌꯨ ꯍꯥꯏꯗꯨꯅ ꯑꯍꯜ ꯂꯃꯟꯅ ꯍꯥꯏꯕꯤꯔꯝꯂꯤꯕ ꯑꯗꯨꯅꯤ꯫ ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯃꯊꯪ ꯋꯥꯔꯤ ꯑꯅꯧꯕ ꯑꯃꯃꯨꯛ ꯄꯨꯗꯨꯅ ꯂꯥꯛꯆꯒꯦ꯫